ꯑꯣꯄꯔꯦꯁꯟ ꯇꯧ ꯍꯥꯏꯗꯅ ꯂꯥꯎꯔꯤꯕꯁꯦ, ꯑꯗꯒꯤ ꯃꯌꯨꯝꯗ ꯍꯟꯖꯤꯟꯕ ꯌꯥꯍꯜꯂꯨ, ꯂꯝꯕꯤ ꯆꯠꯄ ꯌꯥꯍꯜꯂꯨꯅ ꯂꯥꯎꯔꯤ ꯃꯌꯥꯝꯁꯦ, ꯃꯥ ꯐꯨꯕ ꯌꯥꯔꯣꯏꯅ ꯕꯟ ꯇꯧꯈꯠꯂꯛꯑꯣ꯫ ꯑꯩꯈꯣꯏꯒꯤ ꯃꯥꯏꯀꯩꯒꯤꯗꯤ ꯑꯗꯨꯗ ꯌꯥꯎꯔꯔꯣꯏꯅ ꯑꯃꯨꯛ ꯍꯥꯏꯒꯠꯂꯛꯑꯣ꯫ ꯑꯗꯨꯗꯤ ꯉꯁꯥꯏ ꯏꯁꯨꯗꯣ, ꯃꯦꯟ ꯏꯁꯨ, ꯐꯖꯈ꯭ꯔꯕ ꯏꯁꯨꯗꯣ ꯊꯣꯛ ꯊꯩꯗꯣꯛꯑꯒ ꯁꯣꯃꯣꯁꯦ ꯐꯨꯕ ꯌꯥꯔꯣꯏ ꯍꯥꯏꯗꯅ ꯑꯃꯨꯛ ꯄꯩꯗꯅ ꯆꯠꯈ꯭ꯔꯒꯗꯤ ꯃꯑꯣꯡ ꯑꯃ ꯇꯥꯔꯔꯣꯏꯕ꯫ ꯑꯗꯨꯅ ꯑꯥꯏꯟꯒꯤ ꯑꯣꯏꯕ ꯂꯧꯈꯠꯐꯝ ꯊꯣꯛꯄ, ꯑꯗꯒꯤ ꯀꯅꯥ ꯀꯅꯥꯅꯣ ꯅꯨꯄꯤ ꯃꯆꯥ ꯑꯃ, ꯀꯔꯤ, RKꯒꯤ ꯅꯨꯄꯤ ꯄꯥꯕꯨꯡ, ꯃꯆꯥ꯫ ꯃꯔꯛ ꯑꯃꯈꯛꯇ ꯊꯠꯆꯒꯦ꯫ ꯍꯧꯖꯤꯛꯀꯤ, ꯄꯥꯕꯨꯡ, ꯑꯩꯈꯣꯏ ꯍꯧꯖꯤꯛꯀꯤ ꯁꯣꯃꯣꯔꯖꯤꯠ ꯁꯣꯛꯄꯒꯤ ꯃꯇꯥꯡꯗꯁꯨ ꯃꯈꯣꯏꯅ ꯃꯈꯣꯏꯒꯤ ꯄꯦꯟꯗꯕ ꯈꯣꯜꯂꯥꯎ ꯑꯗꯨꯝ, ꯃꯈꯣꯏꯁꯨ ꯄ꯭ꯔꯣꯇꯦꯁ ꯆꯪꯖꯅꯤ ꯍꯥꯏꯕ ꯋꯥꯐꯝ ꯊꯝꯃꯛꯏꯀꯣ꯫ ꯑꯗꯨꯗꯒꯤ ꯑꯃꯨꯛ ꯉꯔꯥꯡ ꯀ꯭ꯋꯥꯛꯇꯥꯗ ꯊꯣꯛꯄꯁꯤꯗ ꯑꯃꯨꯛ ꯃꯨꯁꯂꯤꯝ ꯏꯆꯤꯟ ꯏꯅꯥꯎꯁꯤꯡꯅꯁꯨ ꯑꯃꯨꯛ ꯃꯈꯣꯏꯅ ꯍꯥꯏꯔꯛꯄꯁꯤ ꯁꯤꯁꯤꯄꯨꯔ ꯅꯠꯇ꯭ꯔꯒ ꯑꯩꯈꯣꯏꯒꯤ ꯖꯔꯃꯟ ꯔꯣꯗ ꯐꯥꯎꯔ ꯆꯠꯂꯅꯤ ꯍꯥꯏꯔꯤꯀꯣ꯫ ꯑꯗꯒꯤ ꯅꯥꯀꯜ ꯑꯃꯔꯣꯝꯗ ꯅꯍꯥꯟ ꯑꯩꯈꯣꯏ ꯐꯦꯁꯕꯨꯛꯇ ꯎꯖꯕꯗ ꯃꯣꯏ 10-20ꯃꯨꯛꯅ ꯑꯃꯨꯛ ꯃꯍꯩ ꯇꯝꯍꯟꯗ꯭ꯔꯒꯗꯤ ꯑꯩꯈꯣꯏ ꯈꯣꯡꯖꯪ ꯆꯪꯁꯤꯜꯂꯅꯤꯅ꯫ ꯄꯥꯕꯨꯡ, ꯈꯣꯡꯖꯪꯁꯦ ꯃꯈꯜ ꯃꯊꯪ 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 ꯂꯦꯡ ꯂꯩꯔꯦꯕ꯫ ꯑꯗꯨ ꯑꯩ ꯈꯨꯝꯒꯦꯕ꯫ ꯀ꯭ꯋꯥꯛꯇꯥꯒꯤ ꯇꯧꯕꯗꯨ ꯄꯥꯡꯒꯜ ꯄꯨꯝꯅꯃꯛꯇ ꯑꯩꯈꯣꯏꯅ ꯇꯧꯕ ꯌꯥꯗꯦ꯫ ꯄꯥꯡꯒꯜ ꯃꯆꯦꯠ ꯑꯃ ꯍꯥꯏꯇꯥꯔꯦ꯫ ꯑꯩꯁꯦ ꯑꯉꯥꯡ ꯅꯨꯄꯥ ꯃꯆꯥ ꯑꯃꯅ ꯌꯥꯝ ꯄꯦꯟꯗꯅ, "ꯀꯔꯤꯅꯣ ꯑꯩ ꯃꯩꯇꯩ ꯑꯗꯨꯐꯥꯎ ꯆꯠꯄ ꯉꯝꯗꯕ ꯈꯣꯠꯇꯕ" ꯍꯥꯏꯔꯦꯀꯣ꯫ ꯑꯉꯥꯡ ꯅꯍꯥꯔꯣꯜꯁꯤꯡꯗꯤ ꯄꯪꯋꯥ ꯋꯥꯔꯧꯕ ꯌꯥꯏ꯫ ꯑꯗꯨꯕꯨ ꯄꯥꯡꯒꯜꯒꯤ ꯒ꯭ꯔꯨꯞꯇꯒꯤ ꯀꯔꯤ ꯃꯃꯤꯡꯗꯨ, APG ꯀꯩꯅꯣꯝ ꯀꯥꯎꯔꯦ꯫ ꯑꯣꯔꯒꯅꯥꯏꯖꯦꯁꯟ ꯑꯃꯅ, ꯈꯔ ꯆꯥꯎꯕ ꯑꯣꯔꯒꯅꯥꯏꯖꯦꯁꯟ ꯑꯃꯅ, "ꯑꯦ, ꯑꯗꯨ ꯇꯧꯕ ꯌꯥꯔꯣꯏ, ꯃꯗꯨ ꯂꯥꯜꯂꯦ ꯍꯥꯏꯌꯨ, ꯑꯗꯨꯒꯨꯝꯕꯗꯨ ꯌꯥꯔꯣꯏ" ꯍꯥꯏꯕ ꯑꯃ ꯁꯦꯡꯗꯣꯛꯇꯅꯀꯣ ꯇꯧꯔꯦ꯫ ꯑꯗꯒꯤ ꯑꯩꯈꯣꯏꯒꯤ ꯈꯔ ꯆꯥꯎꯕ ꯁꯤꯚꯤꯜ ꯁꯣꯁꯥꯏꯇꯤ, ꯑꯃꯨꯀꯣꯛ ꯀꯥꯏꯅ ꯂꯩꯔꯤ, ꯖꯂꯥꯟ ꯈꯣꯏꯒꯤ, ꯃꯣꯏ ꯑꯗꯨꯝ ꯁꯦꯡꯗꯣꯔꯛꯀꯅꯤ꯫ ꯑꯩꯈꯣꯏ ꯏꯔꯥꯡ ꯃꯔꯛ ꯑꯁꯤꯗ ꯃꯩꯇꯩꯒ ꯃꯩꯇꯩ ꯄꯥꯉꯜꯒ ꯑꯃꯠꯇ, ꯃꯩꯇꯩ ꯍꯥꯏꯕꯁꯤ ꯃꯅꯨꯡꯗ ꯌꯥꯎꯔꯤꯕꯅꯦꯕ ꯃꯩꯇꯩ ꯄꯥꯉꯜꯁꯦ꯫ ꯑꯁꯤꯗ ꯑꯃꯨꯛ ꯈꯥꯏꯗꯣꯛꯅꯕ ꯃꯃꯥꯡꯉꯩꯒꯤ ꯃꯦ 3, 93ꯒꯤ ꯑꯗꯨꯒꯤ ꯄꯣꯠꯇꯨ ꯁꯥꯒꯠꯂꯛꯅꯕ ꯍꯣꯠꯅꯕꯗꯣ ꯄꯥꯉꯜꯅꯁꯨ ꯌꯥꯔꯣꯏꯗꯕꯅꯤ, ꯒ꯭ꯌꯥꯟ ꯇꯥꯕꯁꯤꯡꯅ, ꯑꯗꯨꯒ ꯃꯩꯇꯩꯅꯁꯨ ꯌꯥꯔꯣꯏꯗꯕꯅꯤ꯫ ꯑꯩꯈꯣꯏꯁꯤ ꯏꯆꯤꯜ ꯏꯅꯥꯎꯅꯦꯕ꯫ ꯑꯩꯈꯣꯏ ꯑꯃꯠꯇ ꯑꯣꯏꯅ ꯀꯨꯀꯤ ꯐꯥꯎꯕ ꯂꯝꯍꯦꯟ ꯇꯨꯍꯦꯟꯕꯗꯣ ꯈꯟꯗꯣꯛꯑꯒ ꯃꯌꯥꯝ ꯖꯥꯇꯤ 36ꯁꯦ ꯑꯃꯠꯇ ꯑꯣꯏꯅ ꯂꯩꯒꯗꯕꯅꯤ ꯍꯥꯏꯁꯤꯗ, ꯀꯨꯀꯤꯒ ꯑꯃꯨꯛ ꯌꯦꯛꯅꯕ, ꯅꯥꯒꯥꯒ ꯑꯃꯨꯛ ꯌꯦꯛꯅꯕ, ꯃꯩꯇꯩꯒ ꯃꯩꯇꯩ ꯄꯥꯉꯜꯒ, ꯑꯗꯩꯗꯤ ꯃꯩꯇꯩꯒꯤꯁꯨ ꯃꯩꯇꯩ ꯑꯔꯕꯥꯟꯒ ꯃꯩꯇꯩ ꯔꯨꯔꯦꯜꯒ, ꯀꯔꯤꯅꯣ? ꯁꯤꯒꯨꯝꯕꯒꯤ ꯃꯑꯣꯡꯗ ꯚꯥꯔꯠ ꯁꯔꯀꯥꯔꯅ ꯅꯠꯇ꯭ꯔꯒ ꯃꯤꯑꯣꯏ ꯈꯔꯅ ꯃꯗꯨ ꯁꯔꯀꯥꯔ ꯉꯥꯛꯇꯗ ꯇꯥꯏꯁꯤꯟꯕꯁꯨ ꯌꯥꯔꯣꯏ꯫ ꯁꯤ ꯇꯧꯕ ꯆꯨꯝꯗꯦ꯫ ꯑꯗ ꯑꯩꯈꯣꯏꯅꯁꯨ ꯑꯩꯈꯣꯏꯒꯤ ꯄꯣꯂꯤꯇꯤꯁꯤꯌꯥꯟꯁꯤꯡꯁꯤꯒꯤ ꯔꯣꯜ ꯌꯥꯝ ꯆꯥꯎꯋꯦꯕ꯫ ꯂꯣꯏꯅꯅ ꯔꯨꯂꯤꯡ ꯄꯥꯔꯇꯤꯒꯤ꯫ BJPꯅ ꯄꯥꯏꯔꯕꯅꯤꯅ BJP ꯍꯥꯏꯕꯅꯤꯀꯣ, ꯀꯣꯡꯒ꯭ꯔꯦꯁꯅ ꯄꯥꯏꯔꯒ ꯀꯥꯇꯨ ꯀꯥꯔꯟ ꯇꯧꯔꯝꯃꯗꯤ ꯀꯣꯡꯒ꯭ꯔꯦꯁ ꯍꯥꯏꯅꯤ꯫ ꯑꯗꯣ ꯍꯧꯖꯤꯛꯃꯛꯀꯤꯗꯤ BJPꯅ ꯇꯧꯕꯅꯤꯅ ꯃꯁꯤ ꯈꯪꯕ ꯑꯃ ꯆꯨꯝꯃꯦꯕ꯫ ꯃꯣꯏꯒꯤ MLA 37, 8, ꯏꯚꯟ ꯀꯨꯀꯤ 10ꯗꯣ ꯉꯥꯛꯇꯪꯒꯤ ꯊꯝꯗ꯭ꯔꯕꯁꯨ ꯃꯤ 40ꯔꯣꯝꯗꯤ ꯂꯩꯔꯤꯗꯅꯀꯣ꯫ ꯑꯁꯤꯅ ꯄꯨꯂꯞ ꯄꯨꯜꯂꯦꯔꯒ ꯊꯦꯡꯅꯕ ꯑꯃ ꯆꯪꯉꯦ꯫ ꯍꯧꯖꯤꯛ ꯐꯦꯁꯕꯨꯛꯇ ꯍꯥꯗ ꯑꯑꯣꯟꯕ ꯂꯧꯕ, ꯑꯗꯩ ꯑꯅꯧꯕ ꯃꯅꯤꯄꯨꯔ ꯀꯥꯏꯅ ꯃꯌꯥꯝ ꯇꯧꯔꯤꯕꯁꯦ ꯑꯩꯅ ꯇꯥꯕꯗ ꯁꯕꯖꯦꯛ ꯇꯨ ꯀꯔꯦꯛꯁꯟ, BJP ꯃꯅꯨꯡꯒꯤ ꯂꯨꯆꯤꯡꯕ ꯑꯃꯃꯝꯒꯤ ꯁꯥꯒꯠꯅꯕꯅꯦꯅ ꯇꯥꯏ꯫ ꯑꯣꯏꯔꯝꯗꯕꯁꯨ ꯌꯥꯏꯀꯣ꯫ ꯑꯩ ꯈꯪꯗꯅ ꯍꯥꯏꯕꯁꯨ ꯃꯣꯏꯅ ꯂꯥꯟꯅ ꯂꯧꯒꯅꯤ꯫ ꯑꯣꯏꯔꯝꯗꯕꯁꯨ ꯌꯥꯏ꯫ ꯑꯗꯨꯅ ꯑꯗꯨꯒꯤ ꯄꯣꯠ ꯑꯃ ꯃꯌꯥꯝ ꯇꯧꯗꯅ BJP ꯃꯅꯨꯡꯁꯤꯗ ꯌꯦꯡꯁꯤꯟꯅꯕ ꯑꯃꯒ ꯑꯃꯒ ꯇꯧꯔꯤꯕ ꯄꯣꯠꯁꯤꯡ ꯑꯁꯦ ꯃꯁꯤꯒꯤ ꯌꯥꯝ ꯆꯥꯎꯕ ꯑꯃ ꯂꯩꯔꯦꯕ꯫ ꯑꯗꯨꯅ ꯑꯩ ꯁꯦꯀꯦꯟ ꯔꯥꯎꯟꯗ ꯌꯥꯎꯖꯔꯔꯣꯏ꯫ ꯁꯤꯗ ꯃꯤꯅꯤꯠ 1 2ꯗꯪ ꯂꯧꯔꯒ ꯂꯣꯏꯁꯤꯟꯖꯔꯒꯦ꯫ ꯍꯧꯖꯤꯛꯀꯤ ꯍꯥꯏꯔꯤꯕ ꯄꯣꯠ ꯑꯁꯤꯗ ꯒꯚꯔꯟꯃꯦꯟꯠꯅ ꯇꯧꯒꯗꯕꯁꯦ ꯑꯩꯒꯤꯗꯤ ꯄꯣꯏꯟꯠ ꯑꯅꯤ ꯑꯍꯨꯝ ꯈꯛꯇꯅꯤ, ꯃꯐꯝ ꯈꯨꯗꯤꯡꯃꯛꯀꯤ ꯍꯥꯏꯗꯅ ꯂꯥꯛꯄꯅꯤ꯫ ꯈꯔ ꯏꯪꯊꯍꯟꯒꯦ ꯍꯥꯏꯔꯕꯗꯤ ꯑꯩꯈꯣꯏ ꯇꯦꯔꯣꯔꯤꯁ ꯑꯦꯛ ꯑꯁꯦ ꯃꯁꯤ ꯊꯤꯡꯅꯅꯕ ꯍꯣꯠꯅꯕꯗ ꯀꯣꯝꯕꯤꯡ ꯑꯣꯄꯔꯦꯁꯟꯗꯤ ꯇꯧꯕ ꯇꯥꯏ꯫ ꯉꯁꯥꯏ ꯆꯤꯐ ꯃꯤꯅꯤꯁꯇꯔꯅ ꯁꯤꯒꯤ ꯃꯔꯛꯇ ꯈꯤꯇꯪ ꯌꯥꯅꯤꯡꯕ ꯋꯥꯍꯩ ꯑꯃ ꯍꯥꯏꯔꯛꯏ, ꯃꯤꯍꯥꯠꯄꯁꯤꯡꯗꯣ ꯁꯣꯏꯗꯅ ꯐꯥꯒꯅꯤ ꯍꯥꯏꯕꯁꯦ꯫ ꯒꯨꯗ꯫ ꯃꯗꯨ ꯊꯕꯛꯇ ꯑꯣꯏꯅ ꯄꯥꯡꯊꯣꯛꯑꯣ꯫ 24 ꯑꯋꯥꯔ, 48 ꯑꯋꯥꯔꯁꯀꯤ ꯃꯅꯨꯡꯗ ꯇꯧꯔꯣ꯫ ꯃꯤꯍꯥꯠꯄꯗꯣ ꯇ꯭ꯔꯣꯡ ꯂꯧꯕꯤꯒꯤꯗ ꯅꯠꯇꯦ, ꯇꯥꯡꯈꯨꯜ ꯍꯥꯠꯂꯤꯕ, ꯎꯈ꯭ꯔꯨꯜꯗ ꯇꯧꯔꯤꯕ, ꯑꯗꯒꯤ ꯀꯥꯡꯄꯣꯛꯄꯤꯗ ꯇꯧꯔꯤꯕ, ꯑꯁꯤꯒꯤ ꯃꯌꯥꯝ ꯑꯁꯦ ꯃꯥꯁ ꯀꯣꯝꯕꯤꯡ ꯑꯣꯄꯔꯦꯁꯟ ꯇꯧꯔꯒ ꯊꯤꯗꯣꯛꯑꯣ, ꯕꯨꯛ ꯇꯧꯔꯣ꯫ Then ꯑꯁꯣꯛꯄ ꯑꯄꯟꯕ ꯃꯌꯥꯝꯗꯒꯤꯁꯨ ꯌꯦꯡꯐꯝ ꯊꯣꯛꯄꯗꯨ ꯌꯦꯡꯉꯣ꯫ ꯑꯗꯨꯒ CRPFꯀꯤ ꯁ꯭ꯇꯦꯠ ꯑꯦꯛꯇꯔꯅ ꯇꯧꯕ ꯍꯥꯏꯇꯥꯔꯦ, CRPFꯅ ꯃꯔꯝ ꯆꯥꯒꯦꯔꯥ ꯆꯥꯔꯣꯏꯔꯥ, ꯐꯅ ꯂꯥꯟꯕ ꯇꯧꯔꯕꯁꯨ, ꯅꯣꯡꯃꯩ ꯂꯥꯛꯀꯦ ꯇꯧꯔꯝꯃꯕꯁꯨ ꯇꯧꯔꯝꯗ꯭ꯔꯕꯁꯨ, ꯑꯣꯄꯔꯦꯁꯟꯒꯤ ꯅꯣꯔꯝꯁ ꯃꯊꯪ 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 ꯁꯨꯄ꯭ꯔꯤꯝ ꯀꯣꯔꯠꯅ ꯄꯤꯔꯤꯕ, ꯃꯣꯏꯒꯤ ꯑꯥꯔꯃꯤꯒꯤ ꯖꯦꯅꯔꯦꯜꯅ ꯄꯤꯔꯤꯕ ꯂꯥꯏꯟ ꯑꯗꯨꯗ ꯅꯠꯇ꯭ꯔꯗꯅ ꯍꯦꯛꯇ ꯀꯥꯞꯄꯁꯦ, ꯃꯁꯤꯗ ꯍꯥꯠꯄꯁꯤꯒꯤ, ꯃꯁꯤꯒꯤ ꯁꯨꯑꯣ ꯃꯣꯇꯣꯗ FIR ꯑꯃ ꯂꯧꯒꯗꯕꯅꯤ꯫ ꯁꯨꯄ꯭ꯔꯤꯝ ꯀꯣꯔꯠꯅꯁꯨ ꯍꯥꯏꯔꯦ, ꯅꯦꯁꯅꯦꯜ ꯍ꯭ꯌꯨꯃꯦꯟ ꯔꯥꯏꯠ ꯀꯃꯤꯁꯟꯅꯁꯨ ꯍꯥꯏꯔꯦ꯫ ꯑꯃꯗꯤ ꯂꯧꯒꯗꯕ, ꯃꯗꯨ ꯃꯣꯏꯒꯤ ꯃꯥꯌꯣꯛꯀꯤ ꯅꯠꯇ꯭ꯔꯕ, ꯃꯣꯏꯒꯤ ꯁꯄꯣꯔꯠꯀꯤ ꯅꯠꯇꯕ, ꯃꯤ ꯀꯥꯞꯄꯗꯨꯒꯤ, ꯃꯤ ꯁꯤꯕꯗꯨꯒꯤ, causing death of a human being, ꯑꯁꯤ ꯃꯃꯜ ꯌꯥꯝ ꯌꯥꯝꯃꯦꯕ꯫ ꯍ꯭ꯌꯨꯃꯦꯟ ꯕꯤꯡ ꯑꯃꯒꯤꯗꯃꯛꯇ ꯅꯠꯇ꯭ꯔꯣ ꯃꯤꯍꯥꯠꯄ ꯑꯃ ꯗꯟꯗꯤ ꯄꯤꯅꯕ ꯍꯣꯠꯅꯕꯗ ꯉꯁꯤ ꯇꯧꯔꯒ ꯍꯌꯦꯡ ꯄꯤꯕ ꯌꯥꯗꯦꯕ꯫ ꯃꯈꯥꯒꯤ ꯁꯦꯁꯟ ꯀꯣꯔꯠꯇ ꯂꯥꯛꯀꯅꯤ, ꯑꯗꯨꯅ ꯗꯟꯗꯤ ꯄꯤꯔꯁꯨ ꯍꯥꯏ ꯀꯣꯔꯠꯅ ꯑꯃꯨꯛ ꯆꯦꯛ ꯇꯧꯒꯅꯤ, ꯑꯗꯨꯅ ꯑꯃꯨꯛ ꯄꯤꯔꯁꯨ ꯁꯨꯄ꯭ꯔꯤꯝ ꯀꯣꯔꯠ ꯆꯠꯀꯅꯤ, ꯑꯗꯨꯅ ꯑꯃꯨꯛ ꯇꯧꯔꯁꯨ ꯄ꯭ꯔꯦꯁꯤꯗꯦꯟꯠ꯫ ꯆꯍꯤ 10-20 ꯆꯪꯉꯤꯁꯤ ꯀꯔꯤꯒꯤꯅꯣ? ꯃꯤꯒꯤ ꯂꯥꯏꯐ ꯑꯃꯒꯤ ꯚꯦꯂꯨꯁꯦ ꯃꯁꯤ ꯌꯥꯝ ꯋꯥꯡꯈ꯭ꯔꯦꯕ꯫ ꯑꯗꯨ ꯑꯣꯏꯔꯗꯤ ꯑꯗꯨꯒꯨꯝꯕꯁꯤꯡ ꯑꯗꯨ ꯀꯔꯤ ꯇꯧꯗꯅ ꯃꯣꯏ ꯈꯔꯅ ꯅꯣꯡꯃꯩ ꯂꯥꯛꯀꯗꯒꯤ ꯇꯧꯏ ꯍꯥꯏꯖꯤꯟꯗꯅ, ꯅꯠꯇ꯭ꯔꯒ ꯖꯦꯀꯦꯠ ꯂꯤꯠꯄꯦ ꯍꯥꯏꯖꯤꯟꯗꯅ, ꯅꯠꯇ꯭ꯔꯒ ꯋꯥꯠꯑꯦꯚꯔ ꯆꯥꯔꯖ ꯑꯃ ꯇꯧꯁꯤꯜꯂꯒ ꯅꯣꯡꯃꯩ ꯍꯦꯛꯇ ꯀꯥꯞꯄ ꯍꯥꯏꯕꯁꯤꯗꯤ ꯄ꯭ꯔꯤꯊꯤꯕꯤꯒꯤ ꯑꯥꯏꯟꯗ ꯅꯠꯇ꯭ꯔꯒ ꯅꯣꯔꯝꯗ ꯑꯃꯠꯇ ꯌꯥꯎꯗꯦꯕꯀꯣ꯫ ꯁꯥ ꯉꯥꯒꯨꯝꯕ ꯁꯥꯎꯠ ꯑꯐ꯭ꯔꯤꯀꯥꯗ ꯐꯥꯎꯕ ꯇꯧꯔꯝꯃꯔꯣꯏꯕ꯫ ꯑꯗꯨꯅ ꯁꯤ ꯂꯩꯕꯅꯤꯅ ꯑꯗꯨꯒꯤ ꯖꯨꯗꯤꯁꯤꯌꯦꯜ ꯏꯟꯀ꯭ꯋꯥꯏꯔꯤ ꯑꯃ, ꯀꯃꯤꯁꯟ ꯑꯣꯐ ꯏꯟꯀ꯭ꯋꯥꯏꯔꯤ, ꯍꯣꯏ, ꯑꯗꯨꯒꯤ ꯃꯇꯥꯡꯗꯗꯤ ꯑꯩ ꯀꯟꯅꯁꯨ ꯍꯥꯏꯅꯤꯡꯗ꯭ꯔꯦ꯫ ꯍꯥꯏꯅꯤꯡꯗ꯭ꯔꯦꯗꯤ ꯑꯩꯈꯣꯏꯅ ꯉꯔꯥꯡꯃꯛ ꯅꯍꯥꯟꯃꯛ ꯇꯧꯗꯅ ꯑꯩꯈꯣꯏꯒꯤ ꯎꯀꯤꯜ ꯑꯃꯅ, ꯏꯔꯦꯡꯕꯝ ꯌꯣꯒꯦꯁꯣꯔ ꯀꯧꯕ, ꯑꯣꯏꯅꯥꯝꯒꯤ ꯎꯀꯤꯜ ꯑꯃꯒꯤ ꯃꯃꯤꯡꯗ ꯇꯧꯔꯒ ꯁꯤꯇꯤꯖꯟ ꯐꯣꯔ ꯖꯁꯇꯤꯁꯅ ꯍꯥꯏ ꯀꯣꯔꯠꯇ ꯊꯥꯗꯅ ꯃꯗꯨꯒꯤꯗꯨ ꯂꯥꯛꯏꯕ ꯇꯥꯡ 6ꯇ ꯃꯣꯁꯟꯗꯨ ꯑꯦꯗꯃꯤꯁꯟꯗ ꯈꯟꯅꯒꯗꯧꯔꯤꯕꯀꯣ꯫ ꯑꯗꯨ ꯃꯗꯨ ꯊꯥꯔꯛꯇꯅ ꯇꯧꯔꯤꯁꯤ ꯀꯔꯤꯒꯤꯅꯣ? ꯁꯔꯀꯥꯔꯅ ꯇꯧꯒꯗꯕ ꯄꯣꯠꯇꯣ ꯇꯧꯔꯛꯇꯗꯅ ꯀꯣꯔꯠꯅ ꯗꯥꯏꯔꯦꯛꯁꯟ ꯄꯤꯍꯟꯒꯗꯧꯔꯤꯕꯅꯦꯕ꯫ ꯌꯥꯕ ꯌꯥꯗꯕ, it is up to the court ꯀꯣ꯫ ꯀꯣꯔꯠꯇ ꯑꯦꯄ꯭ꯔꯣꯆ ꯇꯧꯔꯛꯏꯕꯅꯦꯕ꯫ ꯃꯁꯤ ꯁꯔꯀꯥꯔꯅ ꯏꯀꯥꯏꯐꯝ ꯊꯣꯛꯇ꯭ꯔꯣ? ꯑꯩ ꯍꯥꯏꯔꯤꯁꯦ, ꯁꯔꯀꯥꯔꯅ ꯖꯨꯗꯤꯁꯤꯌꯦꯜ ꯏꯟꯀ꯭ꯋꯥꯏꯔꯤ ꯑꯃ ꯍꯩꯔꯥꯡꯒꯣꯏ ꯊꯣꯡꯗ ꯇꯧꯕ, ꯑꯩꯅ ꯇꯣꯏꯅ ꯍꯥꯏꯗꯣ, ꯖꯨꯟ 18ꯒꯤꯗ ꯏꯟꯀ꯭ꯋꯥꯏꯔꯤ ꯇꯧꯕ ꯎꯄꯦꯟꯗ꯭ꯔꯒꯤ, then DM ꯁꯦꯟ, ꯔꯤꯝꯁꯀꯤ, ꯑꯁꯤ ꯂꯣꯏꯅ ꯏꯟꯀ꯭ꯋꯥꯏꯔꯤ ꯇꯧꯋꯤ꯫ CRP ꯉꯥꯛꯇꯅꯤ ꯆꯦꯟꯅꯩꯗꯣ, ꯃꯣꯏ ꯃꯔꯥꯜ ꯂꯩꯔꯦ, ꯃꯣꯏꯅ ꯀꯥꯞꯄꯦ, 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 ꯀꯥꯞꯄꯦꯅ ꯍꯥꯏ꯫ ꯏꯚꯟ ꯔꯤꯝꯁ ꯐꯥꯌꯔꯤꯡꯗꯤ ꯍꯤꯌꯥꯔꯤꯡ ꯇ꯭ꯔꯥꯌꯦꯜ ꯆꯠꯊꯗꯅ, ꯁꯦꯁꯟ ꯇ꯭ꯔꯥꯌꯦꯜ ꯆꯠꯊꯗꯅ ꯒꯧꯍꯥꯇꯤꯗꯀꯣ, ꯃꯣꯏ ꯑꯍꯨꯝ ꯃꯔꯥꯜ ꯂꯩ ꯍꯥꯏꯗꯅ ꯇꯧꯈ꯭ꯔꯕꯅꯦꯕꯀꯣ꯫ ꯀꯣꯟꯅ ꯑꯄꯤꯜ ꯆꯠꯂꯒ ꯀꯔꯤ ꯇꯧꯈ꯭ꯔꯕꯅꯣ ꯑꯗꯨꯗꯤ ꯈꯪꯗ꯭ꯔꯦ꯫ ꯑꯁꯨꯃꯥꯏꯅ ꯇꯧꯔꯤꯕ ꯄꯣꯠ ꯑꯁꯤ ꯇꯧꯕ ꯃꯇꯝꯗ ꯍꯥꯏꯔꯤꯕ ꯏꯔꯥꯡꯁꯦ ꯂꯣꯏꯅꯃꯛꯀꯤꯗꯤ ꯅꯠꯇ꯭ꯔꯦ, ꯈꯖꯤꯛꯇꯪ ꯑꯣꯏꯅ ꯐꯣꯔ the time being. ꯄꯥꯕꯨꯡ, ꯑꯩꯈꯣꯏꯒꯤ ꯚꯥꯏꯑꯣꯂꯦꯟꯁꯁꯤ ꯂꯦꯞꯄ ꯅꯥꯏꯗꯦ ꯍꯥꯏꯕꯁꯤꯗꯤ ꯄꯥꯕꯨꯡ ꯃꯁꯤ ꯍꯥꯏꯃꯟꯕ ꯊꯣꯛꯂꯔꯣꯏꯀꯣ꯫ ꯄꯥꯕꯨꯡ, ꯆꯍꯤ 3 ꯁꯨꯔꯛꯀꯗꯧꯔꯕꯁꯤ IDPs ꯃꯌꯥꯝ ꯑꯃ ꯁꯥꯒꯤ ꯃꯌꯨꯝꯗ ꯍꯟꯖꯤꯟꯕ ꯉꯝꯗꯅ ꯂꯩꯔꯤ, ꯑꯗꯒꯤ ꯃꯤꯑꯣꯏ ꯀꯌꯥ ꯑꯃ ꯁꯤꯈ꯭ꯔꯦ꯫ ꯑꯗꯨꯗ ꯅꯠꯇꯅ ꯁꯤꯕ ꯍꯛꯆꯥꯡꯁꯤꯐꯥꯎ ꯐꯪꯗꯗꯅ ꯂꯩꯔꯤꯕꯅꯤ ꯄꯥꯕꯨꯡ꯫ ꯇ꯭ꯔꯣꯡꯂꯥꯎꯕꯤꯒꯤ ꯊꯧꯗꯣꯛ, ꯔꯤꯁꯤꯀꯥꯟꯇꯒꯤ ꯊꯧꯗꯣꯛ, ꯑꯗꯒꯤ ꯍꯟꯗꯛ ꯅꯥꯒꯥ ꯏꯆꯤꯜ ꯏꯅꯥꯎ ꯑꯅꯤ ꯂꯩꯇꯕ, ꯑꯗꯒꯤ ꯉꯔꯥꯡ ꯁꯤ ꯊꯣꯛꯏꯕ ꯃꯈꯣꯏ ꯚꯣꯂꯨꯟꯇꯤꯌꯔꯁ ꯃꯔꯤ ꯁꯣꯛꯏꯕ, ꯁꯤꯁꯤꯗ ꯑꯩꯈꯣꯏꯒꯤ ꯂꯩꯉꯥꯛꯀꯤ ꯃꯥꯏꯀꯩꯗꯒꯤꯗꯤ ꯑꯩꯈꯣꯏ ꯅꯣꯔꯃꯦꯜꯁꯤ ꯄꯣꯔꯛꯅꯕ, ꯑꯗꯨꯒ ꯑꯩꯈꯣꯏ ꯄꯤꯁ ꯏꯅꯤꯁꯤꯌꯦꯠ ꯇꯧꯗꯅ ꯍꯥꯏꯗꯅ ꯖꯤꯔꯤ ꯆꯠꯂꯤ, ꯀꯥꯡꯄꯣꯛꯄꯤ ꯐꯥꯎꯔꯒ ꯁꯦꯅꯥꯄꯇꯤ ꯆꯠꯂꯤ, ꯆꯠꯂꯨ ꯆꯠꯂꯨꯕ ꯃꯐꯝꯁꯦ ꯍꯜꯂꯛꯑꯕ ꯃꯇꯨꯡꯗ ꯑꯩꯈꯣꯏꯒꯤ ꯑꯟꯋꯥꯟꯇꯦꯗ ꯏꯟꯁꯤꯗꯦꯟꯁꯦ ꯄꯥꯕꯨꯡ ꯑꯗꯨꯃꯛ ꯊꯣꯛꯏ꯫ ꯂꯣ ꯑꯦꯟ ꯑꯣꯔꯗꯔꯁꯤꯗꯤ ꯄꯥꯕꯨꯡ ꯄꯨꯔꯥ ꯗꯤꯇꯣꯔꯤꯌꯦꯠ ꯇꯧꯔꯦ꯫ ꯍꯥꯏꯗꯤ ꯂꯣ ꯑꯃ ꯂꯩ ꯍꯥꯏꯕꯗꯤ ꯂꯩꯔꯤ, ꯑꯗꯨꯕꯨ ꯂꯣꯁꯤ ꯑꯣꯔꯗꯔ ꯑꯣꯏꯅ ꯆꯠꯅꯕꯗꯤ ꯆꯠꯅꯗꯕꯒꯤ ꯃꯃꯤꯁꯤꯗꯤ ꯄꯥꯕꯨꯡ ꯆꯥꯎꯅ ꯂꯩ, ꯑꯩꯈꯣꯏꯒꯤ ꯂꯝꯗꯝ ꯑꯁꯤꯗ ꯂꯩꯔꯦ꯫ ꯁꯤꯒꯤ ꯃꯇꯥꯡꯗ ꯄꯥꯕꯨꯡꯒꯤ ꯑꯣꯏꯕ ꯋꯥꯔꯣꯜꯁꯦ ꯄꯥꯕꯨꯡ ꯀꯃꯥꯏꯅ ꯊꯝꯕ ꯌꯥꯏ? ꯄꯥꯕꯨꯡ ꯑꯝꯇꯪ ꯊꯝꯕꯤꯌꯨ꯫ ꯌꯥꯝ ꯐꯖꯩ ꯇꯣꯄꯤꯛꯁꯤ꯫ Heavy firing at Ukhrul, violence continues. ꯌꯥꯝꯅ ꯀꯟꯕ ꯅꯣꯡꯃꯩ ꯀꯥꯞꯄꯒꯤ ꯊꯕꯛ, ꯑꯗꯨꯒ ꯂꯣꯏꯅꯅ ꯍꯤꯡꯁꯥꯒꯤ ꯊꯕꯛ ꯑꯁꯦ ꯑꯁꯨꯝ ꯆꯠꯊꯔꯛꯄ꯫ ꯑꯗꯨꯅ ꯉꯁꯥꯏ ꯍꯥꯏꯈꯤꯕ ꯑꯗꯨꯃꯥꯏꯅ, for the last 3 years, ꯍꯌꯦꯡ ꯍꯪꯆꯤꯠꯇꯤ ꯆꯍꯤ 3 ꯍꯥꯏꯔꯅꯤ, ꯑꯗꯩꯗꯤ 4 ꯆꯪꯉꯛꯑꯅꯤ꯫ ꯑꯁꯤ ꯐꯥꯎꯕꯁꯤꯗ ꯑꯣꯐꯤꯁꯤꯌꯦꯜ ꯑꯗꯒꯤ ꯅꯟ ꯑꯣꯐꯤꯁꯤꯌꯦꯜ ꯑꯣꯏꯅ ꯆꯥꯎꯔꯥꯛꯅ ꯃꯤ 300 ꯂꯣꯝ ꯁꯨꯔꯦ꯫ ꯑꯣꯐꯤꯁꯤꯌꯦꯜꯅ 270ꯒꯨꯝꯕ ꯍꯥꯏꯕ꯭ꯔꯥ? ꯑꯗꯣ ꯑꯗꯨꯗ ꯊꯥꯗꯕ ꯌꯥꯎꯔꯒ 300 ꯂꯣꯝ ꯁꯤꯈ꯭ꯔꯦ꯫ 30-40 ꯍꯦꯟꯅ ꯃꯥꯡꯈ꯭ꯔꯦ꯫ ꯑꯗꯨꯗꯒꯤ ꯌꯨꯝ 7,000-8,000 ꯑꯣꯐꯤꯁꯤꯌꯦꯜ ꯔꯦꯀꯣꯔꯠꯀꯤ ꯃꯇꯨꯡ ꯏꯟꯅ, ꯑꯗꯨꯒ IDPꯁꯦ 58,800 ꯀꯌꯥ ꯍꯥꯏꯔꯤ, ꯑꯔꯥꯎꯟ 60 ꯍꯥꯏꯅ ꯑꯩꯈꯣꯏꯅ ꯄꯥꯔꯤꯕꯁꯦ꯫ ꯉꯔꯥꯡ ꯅꯍꯥꯟ ꯀꯣꯡꯒ꯭ꯔꯦꯁꯀꯤ ꯍꯔꯤꯁ ꯒꯣꯁ꯭ꯋꯥꯃꯤꯅ RTIꯒꯤ ꯑꯃ ꯍꯥꯏꯔꯛꯄꯗꯨꯗꯤ ꯆꯨꯝꯒꯅꯤ ꯍꯥꯏꯕ꯫ ꯑꯗꯨꯅ 58, ꯗꯦꯠ ꯃꯤꯟꯁ 60 ꯔꯣꯝ ꯑꯁꯤ ꯃꯌꯨꯝ ꯃꯀꯩ ꯂꯩꯇꯕ꯫ ꯑꯗꯨꯅ ꯁꯤꯒꯨꯝꯕ ꯃꯌꯥꯝ ꯑꯁꯤ ꯇꯧꯕꯒꯤ ꯃꯔꯛꯇ ꯏꯍꯥꯟ ꯍꯥꯟꯕꯒꯤ ꯁ꯭ꯔꯤ ꯕꯤꯔꯦꯟꯒꯤ ꯒꯚꯔꯟꯃꯦꯟ ꯂꯩꯈ꯭ꯔꯦ, BJPꯒꯤ꯫ ꯑꯗꯨꯗꯒꯤꯗꯤ ꯃꯊꯪꯗ ꯃꯌꯥꯝꯅ ꯃꯗꯨ ꯄꯦꯟꯅꯗ꯭ꯔꯦ, ꯈꯣꯠꯅꯗ꯭ꯔꯦ, ꯁꯛꯇꯤ ꯁꯤꯖꯤꯟꯅꯗ꯭ꯔꯦ, ꯆꯞ ꯆꯥꯕ ꯄꯥꯋꯔ ꯄꯨꯊꯣꯛꯇ꯭ꯔꯦ ꯍꯥꯏꯕꯗꯒꯤ ꯃꯌꯥꯝꯅ ꯂꯥꯎꯅꯕ ꯈꯣꯡꯅꯕ ꯗꯤꯁꯀꯁꯟ ꯇꯧꯕ ꯁꯤꯁꯨ ꯀꯥꯟꯅꯗꯦ ꯍꯥꯏꯕ ꯅꯠꯇꯦ꯫ ꯑꯗꯨꯗꯒꯤ ꯑꯗꯨ ꯁꯔꯨꯛꯄꯨꯗꯤ ꯑꯩꯈꯣꯏꯒꯤ ꯁꯔꯀꯥꯔ, ꯑꯩꯈꯣꯏ ꯏꯁꯥꯒꯤ ꯄꯣꯄꯨꯂꯔ ꯒꯚꯔꯟꯃꯦꯟꯁꯤꯅ ꯊꯕꯛ ꯇꯧꯕ ꯉꯝꯖꯗ꯭ꯔꯒꯗꯤ ꯄ꯭ꯔꯁꯤꯗꯦꯟ ꯂꯨꯅꯕ ꯍꯦꯟꯅ ꯐꯔꯅꯤ ꯑꯗꯨꯅ ꯑꯩꯈꯣꯏ ꯐꯥꯎ ꯌꯥꯎꯅ ꯂꯥꯎꯔꯦ, ꯈꯣꯡꯉꯦ, ꯌꯥꯔꯦ꯫ ꯄ꯭ꯔꯦꯁꯤꯗꯦꯟꯠ ꯔꯨꯜ ꯍꯥꯏꯅ ꯇꯧꯔꯦ꯫ ꯑꯗꯨꯗꯅ ꯃꯤꯗꯨ ꯍꯥꯠꯄꯒꯤ ꯃꯁꯤꯡꯗ ꯈꯔ ꯍꯟꯊꯔꯒꯁꯨ, ꯑꯗꯨꯗꯁꯨ ꯅꯣꯡꯃꯩ ꯀꯥꯞꯄ ꯃꯤ ꯍꯥꯠꯄꯗꯨ ꯄ꯭ꯔꯦꯁꯤꯗꯦꯟꯠꯅ ꯈꯤꯇꯪ ꯍꯟꯊꯖꯔꯒꯁꯨ, ꯏꯔꯥꯡꯁꯤꯗꯤ ꯑꯗꯨꯃꯛ ꯂꯩ꯫ ꯌꯨꯝ ꯆꯪꯕ ꯉꯝꯗꯕ, ꯂꯝꯕꯤ ꯆꯠꯄ ꯌꯥꯗꯕ, ꯑꯗꯨꯗꯒꯤ ꯍꯟꯖꯤꯟꯕ ꯌꯥꯗꯕꯁꯤꯗꯤ ꯑꯃ ꯑꯃ ꯑꯣꯏꯅ ꯍꯥꯃꯨ ꯍꯥꯃꯨ ꯂꯩ꯫ ꯒꯕꯔꯅꯔꯅ ꯂꯥꯎꯊꯣꯛꯈꯤꯕ ꯀꯌꯥ ꯐꯦꯜ ꯑꯣꯏꯔꯦ, ꯍꯥꯟꯅꯒꯤ ꯆꯤꯐ ꯁꯦꯀ꯭ꯔꯦꯇꯔꯤꯅ ꯂꯥꯎꯊꯣꯛꯈꯤꯕ ꯀꯌꯥ ꯐꯦꯜ ꯑꯣꯏꯔꯦ꯫ Then February 4ꯗ ꯑꯣꯏꯔꯝꯒꯅꯤ, ꯃꯥꯅꯦ꯫ ꯑꯅꯧꯕ ꯈꯦꯝꯆꯥꯟꯒꯤ ꯄꯣꯄꯨꯂꯔ ꯒꯚꯔꯟꯃꯦꯟꯠ ꯑꯃ ꯂꯥꯛꯑꯦ꯫ ꯑꯁꯤ ꯈꯔ ꯐꯒꯅꯦꯅ ꯑꯁꯥ ꯇꯧꯔꯨꯏ, ꯃꯔꯝꯗꯤ ꯍꯥꯟꯅꯒꯤꯗꯨ ꯅꯠꯇ꯭ꯔꯕꯅꯤꯅ, ꯃꯤꯁꯨ ꯁꯤꯜꯂꯕꯅꯤꯅ, ꯋꯥꯈꯜꯂꯣꯟꯁꯨ ꯈꯔ ꯆꯦꯟꯖ ꯇꯧꯕ ꯌꯥꯏꯗꯅꯀꯣ꯫ BJPꯒꯤ ꯑꯣꯏꯕ ꯄꯣꯠꯇꯨꯗꯤ ꯂꯩꯖꯔꯒꯁꯨ, ꯃꯤ ꯃꯤ ꯑꯗꯨꯗ ꯄꯣꯠꯁꯨ ꯈꯔꯁꯨ ꯂꯩꯌꯦꯕ꯫ ꯍꯥꯏꯗꯅ ꯇꯧꯔꯀꯥꯟꯗ ꯃꯥꯒꯤꯁꯤꯁꯨ ꯑꯩꯈꯣꯏꯅ ꯈꯟꯕ ꯄꯣꯠ ꯑꯗꯨ ꯌꯧꯐꯥꯠꯇꯅ ꯂꯩꯔꯦ꯫ Then ꯑꯦꯄ꯭ꯔꯤꯜꯗꯒꯤ ꯍꯟꯗꯛ ꯉꯔꯥꯡ ꯅꯍꯥꯟ ꯇ꯭ꯔꯣꯡꯂꯥꯎꯕꯤꯗ ꯊꯣꯛꯈꯤꯕ ꯑꯦꯄ꯭ꯔꯤꯜ 7ꯀꯤ ꯑꯌꯨꯛ ꯉꯟꯇꯥ ꯄꯨꯡ 1ꯒ ꯃꯤꯅꯤꯠ 5, ꯃꯣꯏ FIRꯒꯤ ꯃꯔꯣꯟꯗ ꯌꯥꯎꯕꯒꯤ ꯃꯇꯨꯡ ꯏꯟꯅ, 7 ꯆꯪꯉꯛꯄꯒꯤ ꯄꯨꯡ 1ꯒ ꯃꯤꯅꯤꯠ 5ꯗ ꯑꯉꯥꯡ ꯑꯅꯤ ꯇꯝꯊꯤꯅ ꯕꯣꯝ ꯄꯣꯈꯥꯏꯍꯜꯂꯒ ꯕꯣꯝ ꯀꯥꯞꯁꯤꯜꯂꯛꯇꯅ ꯍꯥꯠꯇꯣꯛꯑꯦ꯫ ꯃꯊꯥꯗ ꯀꯣꯜꯂꯒ ꯇꯨꯝꯖꯔꯤꯕ ꯃꯃꯥꯗꯨꯕꯨꯅ ꯁꯥꯊꯤꯅ ꯁꯣꯛꯍꯜꯂꯦ꯫ ꯃꯗꯨ ꯄꯦꯟꯗꯕꯒꯤꯗꯃꯛꯇ ꯄꯨꯡ ꯈꯔ ꯒꯦꯞ ꯂꯩꯔꯒ ꯃꯅꯥꯛꯇ CRPF ꯂꯩꯔꯤꯕꯅ ꯀꯩꯗꯧꯔꯤ, ꯖꯦꯛꯂꯤ ꯂꯩꯔꯤꯗꯨꯅ ꯀꯩꯗꯧꯔꯤ, ꯑꯗꯒꯤ ꯄꯨꯂꯤꯁꯅ ꯀꯩꯗꯧꯔꯤ ꯍꯥꯏꯗꯅ ꯄꯦꯟꯗꯕꯒꯤ ꯃꯌꯥꯝ ꯑꯁꯤꯅ, ꯄꯦꯟꯗꯕ ꯍꯥꯏꯁꯤ ꯃꯁꯥꯅ ꯇꯥꯕꯅꯤ꯫ ꯃꯥꯅꯦ, ꯄꯥꯕꯨꯡ꯫ ꯑꯗꯨꯒꯤ ꯂꯥꯎꯕ ꯈꯣꯡꯕ ꯑꯃ ꯇꯧꯕ, ꯈꯨꯠꯁꯨ ꯈꯨꯠꯂꯥꯏ ꯄꯥꯏꯔꯒ ꯆꯪꯕ ꯅꯠꯇꯕ, ꯗꯦꯃꯣꯀ꯭ꯔꯦꯇꯤꯛ ꯑꯣꯏꯅ ꯆꯪꯕꯗꯣ, ꯌꯦꯁ, ꯈꯔ ꯍꯦꯟꯖꯤꯟꯅ ꯂꯥꯎꯔꯝꯕ ꯌꯥꯏ, ꯈꯣꯡꯉꯝꯕ ꯌꯥꯏ, ꯑꯗꯨꯅ ꯑꯃꯅꯤ꯫ ꯑꯗꯨꯕꯨ ꯅꯤꯌꯣꯝꯒꯤ ꯃꯇꯨꯡ ꯏꯟꯅ ꯇꯧꯗꯅ CRPFꯅ ꯏꯟꯗꯤꯁꯀ꯭ꯔꯤꯃꯤꯅꯦꯠ ꯐꯥꯌꯔꯤꯡ ꯇꯧꯗꯅ ꯑꯍꯨꯝ ꯑꯃ ꯍꯥꯠꯇꯣꯛꯑꯦ, ꯃꯤ 34 ꯑꯁꯤ ꯇꯧꯔꯦ꯫ ꯑꯗꯨꯅ ꯃꯁꯤ ꯇꯧꯔꯕ ꯀꯥꯟꯁꯤꯗ ꯃꯌꯥꯝ ꯑꯁꯤ ꯇꯧꯗꯅ ꯃꯊꯪ ꯃꯊꯪ ꯃꯣꯏ JACꯅ ꯇꯧꯔꯦ, JACꯒꯤ ꯃꯊꯛꯇ ꯅꯨꯄꯤ ꯂꯨꯞ ꯃꯌꯥꯝ ꯑꯃ ꯇꯧꯗꯅ ꯃꯉꯥꯅꯤ ꯕꯟ ꯇꯧꯗꯅ ꯀꯣꯀꯣꯃꯤ ꯑꯃꯨꯛꯀꯣ ꯇꯣꯉꯥꯟ ꯇꯣꯉꯥꯟꯕ ꯃꯣꯏ ꯃꯣꯏ ꯂꯩꯕ ꯃꯌꯥꯝ ꯂꯝꯕꯤꯗꯤ ꯑꯃꯠꯇ ꯑꯣꯏꯔꯒ ꯃꯥꯏ ꯃꯥꯒꯤ ꯇꯣꯉꯥꯟ ꯇꯣꯉꯥꯟꯅ ꯏꯁꯨꯁꯤꯗ, ꯏꯁꯨꯗꯤ ꯑꯃꯠꯇ ꯑꯣꯏꯕ꯫ ꯍꯥꯏꯕꯗꯤ ꯀꯩꯅꯣꯁꯤꯗ ꯍꯥꯏꯔꯤꯕ ꯑꯉꯥꯡ ꯍꯥꯠꯄ, ꯑꯗꯨꯒꯤ ꯂꯣꯏꯅꯅ ꯑꯃꯨꯛ ꯇꯥꯡꯈꯨꯜꯒꯤ ꯇꯥꯡ 18ꯗ ꯑꯅꯤ ꯑꯃꯁꯨ ꯍꯥꯠꯀꯗꯧꯔꯤꯃꯤ ꯑꯦꯝꯕꯨꯁꯇ꯫ Yes, yes. ꯑꯗꯨꯒꯤ ꯑꯉꯥꯡ ꯍꯥꯠꯄ ꯈꯣꯠꯄ ꯑꯃ ꯇꯧꯕꯁꯦ, ꯃꯁꯤ ꯀꯣꯝꯕꯤꯡ ꯑꯣꯄꯔꯦꯁꯟ ꯇꯧ, ꯑꯗꯨꯒ CRPFꯅ ꯐꯥꯌꯔꯤꯡ ꯇꯧꯕꯗꯨꯗꯤ ꯂꯥꯟꯒꯦꯔꯥ ꯆꯨꯝꯒꯦꯔꯥ, ꯁꯨꯑꯣ ꯃꯣꯇꯣ FIR ꯂꯧꯈꯠꯂꯒ ꯖꯨꯗꯤꯁꯤꯌꯦꯜ ꯏꯟꯀ꯭ꯋꯥꯏꯔꯤ ꯇꯧꯒꯗꯕꯅꯤ under the Commission of Inquiry Act 1952 ꯍꯥꯏꯗꯅ ꯂꯥꯛꯑꯦ꯫ ꯑꯗꯨꯗꯒꯤꯗꯤ ꯃꯊꯪ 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 ꯁꯨꯝ ꯂꯥꯛꯄꯁꯤꯅ ꯃꯗꯨꯒꯤ ꯗꯤꯃꯥꯟꯁꯤ ꯂꯩꯔꯤꯉꯩꯁꯤꯗ ꯑꯃꯨꯛ ꯍꯧꯖꯤꯛ ꯐꯥꯎꯕꯗ ꯑꯦꯄ꯭ꯔꯤꯜ ꯊꯥ ꯑꯁꯤꯒꯤ ꯃꯅꯨꯡꯗ ꯇꯥꯡ 7ꯇꯒꯤꯅ ꯑꯦꯖ ꯑꯣꯟ ꯌꯦꯁꯇꯔꯗꯦ ꯑꯁꯤ ꯐꯥꯎꯕꯁꯤꯗ ꯃꯤ 11 ꯍꯥꯠꯈ꯭ꯔꯦꯕ꯫ 11ꯁꯦ ꯑꯉꯥꯡ ꯑꯅꯤꯗꯨꯅꯦ, CRPꯅ ꯀꯥꯞꯄꯗ ꯁꯤꯕ ꯑꯍꯨꯝꯗꯨꯅꯦ, ꯑꯗꯨꯗꯒꯤ ꯇꯥꯡꯈꯨꯜ ꯑꯅꯤ ꯇꯥꯡ 18ꯗ ꯁꯤꯕꯗꯨꯅꯦ, ꯑꯗꯨꯒꯤ ꯃꯇꯨꯡꯗ ꯑꯃꯨꯛ ꯁꯤꯕꯗꯨꯅꯦ, ꯑꯗꯒꯤ ꯁꯨꯝ ꯃꯊꯪ ꯃꯊꯪ ꯁꯤꯕ ꯈꯣꯠꯄ ꯃꯌꯥꯝꯁꯦ ꯄꯨꯟꯅ ꯃꯤ 11 ꯑꯁꯤ ꯍꯥꯠꯈ꯭ꯔꯦ ꯇꯦꯔꯣꯔꯤꯁ ꯑꯦꯇꯦꯛꯇꯀꯣ꯫ ꯑꯗꯨꯗꯒꯤ CRPꯒꯤ ꯑꯍꯨꯝꯗꯨ ꯅꯠꯇꯅ ꯑꯇꯩꯁꯤ ꯇꯦꯔꯣꯔꯤꯁ ꯑꯦꯇꯦꯛꯇ꯫ ꯑꯗꯨꯗꯒꯤꯗꯤ ꯑꯃꯨꯛ ꯑꯁꯣꯛ ꯑꯄꯟꯕ ꯀꯌꯥ ꯑꯃ ꯌꯥꯎꯈ꯭ꯔꯦ꯫ ꯑꯗꯨꯅ ꯉꯔꯥꯡ ꯅꯍꯥꯟꯒꯤ ꯍꯧꯖꯤꯛ ꯇꯣꯄꯤꯛꯀꯤꯗ ꯀꯟꯁꯔꯟ ꯑꯣꯏꯔꯤꯕ ꯍꯦꯚꯤ ꯐꯥꯌꯔꯤꯡꯁꯦ ꯎꯈ꯭ꯔꯨꯜꯒꯤ ꯑꯁꯤꯗ ꯀꯥꯞꯇꯅ ꯃꯌꯥꯝ ꯑꯃ ꯇꯧꯗꯅ ꯅꯥꯒꯥ ꯚꯤꯂꯦꯖ ꯒꯥꯔꯗ ꯍꯥꯏꯕ NVG, village volunteer ꯑꯁꯤꯅ ꯔꯨꯇꯤꯟ ꯏꯟꯁꯄꯦꯛꯁꯟ ꯑꯃ ꯃꯐꯝꯗꯨꯗ ꯃꯤ ꯐꯠꯇꯕ ꯂꯥꯛꯄ ꯃꯔꯝꯗꯤ ꯍꯥꯟꯅꯗꯒꯤ ꯀꯨꯀꯤ ꯃꯤꯂꯤꯇꯦꯟꯁꯤꯡꯅ ꯅꯥꯒꯥꯗ ꯑꯦꯇꯦꯛ ꯇꯧꯕꯤꯗꯅ, ꯇꯥꯡꯈꯨꯜꯗ ꯇꯧꯕꯤꯗꯅ ꯃꯌꯥꯝ ꯑꯃ ꯂꯩꯕꯅꯤꯅꯀꯣ꯫ ꯑꯗꯨꯒꯨꯝꯕꯒꯤ ꯆꯠꯊꯔꯤꯉꯩꯒꯤ ꯃꯔꯛ ꯑꯁꯤꯗ ꯏꯈꯪ ꯈꯪꯍꯧꯗꯅ ꯃꯣꯏꯅ ꯄꯤꯕ ꯔꯤꯄꯣꯔꯠꯀꯤ, ꯅ꯭ꯌꯨꯁꯄꯦꯄꯔ ꯔꯤꯄꯣꯔꯠꯀꯤ ꯃꯇꯨꯡ ꯏꯟꯅ ꯉꯔꯥꯡꯒꯤ ꯄꯨꯡ 10:30, when NVG team was conducting surveillance, ꯃꯌꯥꯝꯗꯨꯕꯨ ꯀꯨꯞꯅ ꯁꯦꯟꯅꯗꯅ ꯈꯣꯠꯅꯗꯅ ꯇꯧꯔꯤꯉꯩꯁꯤꯗ ꯁꯁꯄꯦꯛꯇꯦꯗ ꯏꯜꯂꯤꯒꯦꯜ ꯑꯦꯛꯇꯤꯚꯤꯇꯤꯁꯁꯤꯡ ꯑꯁꯤꯅ ꯐꯣꯔꯦꯁ ꯔꯤꯖꯟ ꯑꯁꯤꯗ ꯂꯩꯕꯁꯤꯡ ꯑꯁꯤꯅ ꯅꯣꯡꯃꯩꯅ ꯀꯥꯞꯁꯤꯜꯂꯛꯑꯦ꯫ ꯑꯗꯨꯗꯒꯤꯗꯤ ꯑꯥꯔꯝ ꯃꯤꯂꯤꯇꯦꯟꯁꯤꯡꯁꯦ ꯃꯣꯏꯒꯤ ꯔꯤꯄꯣꯔꯠꯇ ꯌꯥꯎꯕꯒꯤ ꯃꯇꯨꯡ ꯏꯟꯅꯗꯤ ꯁꯁꯄꯦꯟꯁꯟ ꯑꯣꯐ ꯑꯣꯄꯔꯦꯁꯟꯗ ꯏꯟꯗꯤꯌꯥ ꯒꯚꯔꯟꯃꯦꯟꯠꯀ ꯃꯅꯤꯄꯨꯔ ꯁꯔꯀꯥꯔꯒ ꯑꯗꯨꯒ ꯀꯨꯀꯤꯒꯤ ꯑꯣꯔꯒꯅꯥꯏꯖꯦꯁꯟ ꯑꯅꯤ, ꯑꯗꯨ ꯃꯅꯨꯡꯗ 25 ꯌꯥꯎꯕ, 12 ꯌꯥꯎꯕ, ꯑꯗꯨ ꯃꯆꯥ ꯃꯆꯥ ꯃꯌꯥꯝ ꯂꯩꯈ꯭ꯔꯦꯀꯣ꯫ ꯏꯁꯝ ꯁꯝꯅ ꯑꯅꯤ ꯍꯥꯏꯔꯒꯦ꯫ ꯀꯨꯀꯤꯒꯤ ꯃꯤꯂꯤꯇꯦꯟ ꯑꯣꯔꯒꯅꯥꯏꯖꯦꯁꯟ ꯑꯅꯤ, central government, state government, central ꯒꯚꯔꯟꯃꯦꯟꯠꯒꯤꯅ joint secretary ꯍꯣꯝꯅ ꯁꯣꯏ ꯇꯧꯔꯦ, ꯃꯅꯤꯄꯨꯔꯒꯤꯅ ꯀꯃꯤꯁꯅꯔ ꯑꯃ, ꯑꯩꯈꯣꯏꯒꯤ ꯅ꯭ꯌꯨ ꯗꯦꯜꯂꯤꯗ ꯃꯅꯤꯄꯨꯔ ꯚꯕꯟꯗ ꯑꯣꯏꯕ ꯑꯃꯅ ꯇꯧꯔꯦ꯫ ꯑꯗꯨꯒ KNOꯒꯤ, KNFꯀꯤ ꯑꯅꯤ ꯑꯅꯤ, ꯁꯦꯀ꯭ꯔꯦꯇꯔꯤ, ꯑꯗꯨꯒ ꯆꯤꯌꯔꯃꯦꯟ, ꯁꯦꯀ꯭ꯔꯦꯇꯔꯤ ꯇꯧꯔꯒ ꯀꯨꯀꯤ ꯑꯅꯤ, ꯑꯣꯔꯒꯅꯥꯏꯖꯦꯁꯟ ꯑꯅꯤꯗꯒꯤ ꯃꯣꯏ ꯃꯔꯤ, ꯑꯗꯨꯒ ꯏꯟꯗꯤꯌꯥ ꯒꯣꯔꯃꯦꯟꯒꯤ ꯑꯃ, ꯑꯗꯨꯒ ꯅꯣꯔꯠ ꯏꯁꯀꯤ, ꯑꯩꯈꯣꯏ ꯃꯅꯤꯄꯨꯔꯒꯤ ꯑꯃ ꯇꯧꯔꯒ ꯃꯣꯏ ꯇꯔꯨꯛꯁꯤꯅ ꯁꯣꯏ ꯇꯧꯔꯒ ꯆꯠꯊꯔꯛꯇꯨꯅ ꯂꯥꯛꯏꯕ ꯁꯁꯄꯦꯟꯁꯟ ꯑꯣꯐ ꯑꯣꯄꯔꯦꯁꯟ ꯑꯁꯤꯗ ꯆꯍꯤ ꯆꯍꯤꯒꯤ ꯑꯣꯏꯅ ꯁꯥꯡꯗꯣꯛꯇꯨꯅ ꯂꯩꯔꯤꯕ, ꯍꯟꯗꯛꯇꯁꯨ ꯅꯧꯅ ꯑꯃꯨꯛ ꯔꯤꯐꯣꯔꯝ ꯇꯧꯔꯕꯅꯤ ꯍꯥꯏꯗꯅ ꯇꯧꯔꯒ ꯑꯗꯨꯒꯤ ꯅꯤꯌꯣꯝ ꯀꯥꯏꯅ ꯁꯁꯄꯦꯟꯁꯟ ꯑꯣꯐ ꯑꯣꯄꯔꯦꯁꯟꯗ, ꯁꯁꯄꯦꯟꯁꯟ ꯑꯣꯐ ꯑꯣꯄꯔꯦꯁꯟꯁꯤꯗ ꯂꯩꯔꯤꯕ ꯀꯦꯗꯔꯁꯤꯡꯅꯤ ꯍꯥꯏꯅ ꯆꯤꯡꯅꯔꯒꯗꯤ, ꯁꯁꯄꯦꯛꯇꯦꯠ ꯍꯥꯏꯕꯅꯤꯀꯣ, ꯑꯗꯨꯗ ꯆꯤꯡꯅꯔꯒꯗꯤ ꯁꯁꯄꯦꯟꯁꯟ ꯑꯣꯐ ꯑꯣꯄꯔꯦꯁꯟ ꯑꯗꯨ ꯃꯊꯧ ꯇꯧꯍꯟꯗ꯭ꯔꯦ, ꯑꯗꯨꯒꯤ ꯑꯦꯒ꯭ꯔꯤꯃꯦꯟꯗꯨ ꯃꯊꯧ ꯇꯧꯗ꯭ꯔꯦ ꯍꯥꯏꯕꯅꯦꯕ꯫ ꯑꯩꯈꯣꯏ ꯄꯥꯔꯦ, ꯑꯩꯈꯣꯏꯗ ꯀꯣꯄꯤ ꯂꯩ꯫ ꯑꯗꯨꯅ ꯈꯨꯠꯂꯥꯏ ꯄꯥꯏꯔꯒ ꯆꯠꯄ ꯌꯥꯗꯦ, ꯃꯄꯥꯟ ꯊꯣꯛꯄ ꯃꯔꯝ ꯆꯥꯗꯅ ꯌꯥꯗꯦ꯫ ꯀꯦꯝꯞ ꯑꯃꯗꯒꯤ ꯀꯦꯝꯞ 14 ꯂꯩꯔꯝꯕꯗꯨ ꯇꯔꯦꯠꯇ ꯍꯟꯊꯍꯟꯒꯅꯤ ꯍꯥꯏꯕꯅꯤ꯫ ꯍꯟꯊꯕ꯭ꯔꯥ ꯍꯟꯊꯗꯕ꯭ꯔꯥ ꯍꯥꯏꯕꯗꯨ ꯁꯕꯖꯦꯛ ꯇꯨ ꯀꯔꯦꯛꯁꯟ꯫ ꯑꯗꯨꯗꯒꯤ ꯀꯦꯝꯞ ꯑꯃꯒ ꯀꯦꯝꯞ ꯑꯃꯒ ꯆꯠꯄꯗ ꯄꯥꯔꯃꯤꯁꯟ ꯌꯥꯎꯗ꯭ꯔꯗꯤ ꯌꯥꯗꯦ꯫ ꯃꯣꯏꯒꯤ ꯈꯨꯠꯂꯥꯏ ꯄꯨꯝꯅꯃꯛꯇꯣ ꯍꯧꯖꯤꯛꯇꯤ ꯍꯥꯟꯅ ꯁꯦꯟꯇꯔ ꯃꯣꯏ ꯄꯨꯂꯞ ꯇꯧꯔꯒ ꯁꯣ ꯂꯣꯟꯁꯤꯜꯂꯒ ꯊꯝꯃꯦ ꯍꯥꯏꯗꯣ ꯍꯧꯖꯤꯛꯇꯤ ꯀꯅꯥ BSFꯂ CRPꯔ ꯀꯥꯎꯔꯦ, ꯑꯃꯗ ꯁꯤꯟꯅꯔꯒ ꯊꯝꯃꯝꯃꯦꯕ꯫ ꯑꯗꯨ ꯑꯣꯏꯔꯗꯤ ꯐꯥꯌꯔꯤꯡ ꯇꯧꯔꯤꯕꯁꯤ ꯅꯣꯡꯃꯩꯅ ꯇꯧꯗꯧꯅꯤ꯫ ꯑꯗꯨꯗꯤ ꯀꯗꯥꯏꯗꯒꯤ ꯅꯣꯡꯃꯩꯅꯣ? ꯁꯁꯄꯦꯟꯁꯟ ꯑꯣꯐ ꯑꯣꯄꯔꯦꯁꯟꯗ ꯂꯩꯔꯤꯕ ꯃꯤꯂꯤꯇꯦꯟꯅꯤ, ꯆꯤꯡꯅꯕꯅꯤ ꯍꯥꯏꯔꯕꯅꯤꯅ ꯅꯣꯡꯃꯩ ꯄꯥꯏꯔꯒ ꯆꯠꯂꯦꯅꯦ꯫ ꯑꯗꯨꯗꯤ ꯋꯦꯌꯔ ꯏꯁ ꯗ ꯂꯣ? ꯁꯁꯄꯦꯟꯁꯟ ꯑꯣꯄꯔꯦꯁꯟꯒꯤ ꯑꯦꯒ꯭ꯔꯤꯃꯦꯟꯁꯤ ꯐꯥꯒꯤ ꯇꯥꯔꯕ꯭ꯔꯥ? Government of India, Government of Manipur, Kuki group ꯑꯅꯤꯒꯤ ꯑꯣꯔꯒꯅꯥꯏꯖꯦꯁꯟ ꯑꯁꯤꯗ ꯇꯧꯔꯤꯕ ꯀꯅꯥꯅ ꯌꯦꯡꯁꯤꯟꯒꯗꯕ? ꯃꯣꯅꯤꯇꯔꯤꯡ ꯒ꯭ꯔꯨꯞ ꯑꯃ, ꯀꯅꯥꯅ ꯆꯤꯌꯔꯃꯦꯟ ꯑꯣꯏꯕ? ꯍꯣꯝ ꯀꯃꯤꯁꯅꯔ, ꯃꯅꯤꯄꯨꯔꯒꯤ ꯍꯣꯝ ꯀꯃꯤꯁꯅꯔꯅ ꯆꯤꯌꯔꯃꯦꯟ, ꯑꯁꯥꯝ ꯔꯥꯏꯐꯜꯒꯤ, ꯏꯟꯗꯤꯌꯟ ꯑꯥꯔꯃꯤꯒꯤ ꯃꯤꯍꯨꯠ ꯌꯥꯎꯕ, ꯁꯦꯟꯇꯔꯒꯤ ꯃꯤꯍꯨꯠ ꯌꯥꯎꯕ, ꯑꯗꯨꯒ ꯀꯨꯀꯤ ꯑꯣꯔꯒꯅꯥꯏꯖꯦꯁꯟ ꯑꯅꯤꯒꯤ ꯃꯤꯍꯨꯠ ꯌꯥꯎꯕ, ꯃꯣꯏ ꯇꯔꯦꯠ, ꯅꯤꯄꯥꯜ, 10ꯃꯨꯛ ꯑꯁꯤꯅ ꯁꯦꯝꯕꯅꯦꯕ꯫ ꯋꯥꯇꯦꯚꯔ, ꯑꯗꯨꯅ ꯄꯤꯕ ꯔꯤꯄꯣꯔꯠꯇꯨꯅ ꯃꯣꯏ ꯀꯥꯇꯨ ꯀꯥꯔꯟ ꯇꯧꯔꯗꯤ ꯁ꯭ꯇꯦꯠ ꯒꯣꯔꯃꯦꯟꯅ ꯃꯁꯤ ꯃꯨꯊꯠꯄ ꯉꯝꯃꯤꯁꯤ ꯌꯥꯎꯔꯤꯕꯅꯦꯕ꯫ ꯇꯧꯕꯇꯕꯨ ꯑꯥꯔꯃꯤꯒꯤ ꯃꯇꯦꯡꯗꯤ ꯂꯧꯒꯗꯕꯅꯦꯕ꯫ ꯑꯗꯨꯅ ꯁꯨꯃꯥꯏꯅ ꯇꯧꯕ ꯄꯣꯠ ꯑꯁꯤꯗ, ꯁꯤꯒꯨꯝꯕ ꯄꯣꯠ ꯑꯁꯤ ꯇꯧꯕ ꯑꯁꯤꯅ ꯆꯍꯤ 3ꯒꯤ ꯆꯠꯊꯔꯛꯏꯕꯁꯤ ꯐꯒꯗ꯭ꯔꯥ ꯐꯒꯗ꯭ꯔꯥ ꯍꯥꯏꯔꯒ ꯑꯃꯨꯛ ꯍꯦꯟꯖꯤꯟꯕ, ꯑꯃꯨꯛ ꯍꯦꯟꯖꯤꯟꯕ, ꯑꯇꯝꯅꯅ ꯄ꯭ꯂꯥꯟ ꯇꯧꯕ, ꯑꯃ ꯌꯥꯎꯔꯤꯕ꯭ꯔꯥ? ꯀꯨꯀꯤ ꯂꯝꯍꯦꯟ ꯇꯨꯍꯦꯟꯕ, ꯀꯨꯀꯤ ꯄꯨꯝꯅꯃꯛ ꯅꯠꯇꯦꯀꯣ, ꯂꯝꯍꯦꯟ ꯇꯨꯍꯦꯟꯕ, ꯑꯦꯛꯠ ꯑꯣꯐ ꯇꯦꯔꯣꯔꯤꯖꯝ ꯇꯧꯔꯤꯕꯁꯤꯕꯨ ꯚꯥꯔꯠ ꯁꯔꯀꯥꯔꯅ ꯐꯣꯡꯅ ꯑꯃꯁꯨꯡ ꯂꯣꯟꯅ, ꯗꯥꯏꯔꯦꯛ ꯑꯃꯁꯨꯡ ꯏꯟꯗꯥꯏꯔꯦꯛꯂꯤ ꯅꯥꯎ ꯆꯥꯎꯍꯜꯂꯕ꯭ꯔꯥ? ꯅꯣꯏ ꯃꯤ ꯍꯥꯠꯂꯨ, ꯃꯩꯇꯩ ꯍꯥꯠꯂꯨ ꯍꯥꯏꯕꯕꯨꯗꯤ ꯍꯥꯏꯔꯝꯃꯣꯏꯀꯣ꯫ ꯊꯧꯗꯥꯁꯤꯅ, ꯊꯧꯑꯣꯡꯁꯤꯅ꯫ ꯑꯗꯩꯗꯤ ꯎꯈ꯭ꯔꯨꯜꯗ ꯑꯁꯥꯝ ꯔꯥꯏꯐꯜꯅ, ꯑꯗꯨꯒꯨꯝꯕ ꯑꯥꯔꯝ ꯐꯣꯔꯁꯦꯁ ꯏꯟꯗꯤꯌꯥꯒꯤ ꯂꯩꯔꯤꯕꯁꯤꯅ ꯃꯤꯆꯪ ꯆꯪꯕ ꯃꯥꯜꯂꯤ ꯍꯥꯏꯅ ꯇꯥꯡꯈꯨꯜꯁꯤꯡ, ꯏꯆꯤꯜ ꯏꯅꯥꯎꯁꯤꯡꯅ ꯀ꯭ꯂꯦꯝ ꯇꯧꯔꯤꯕꯁꯦ, ꯃꯣꯏꯁꯨ ꯍꯦꯛꯇ ꯍꯥꯏꯕꯗꯤ ꯌꯥꯔꯣꯏꯕꯀꯣ꯫ ꯃꯩꯇꯩꯅ ꯍꯦꯛꯇ ꯍꯥꯏꯔꯦ, ꯑꯗ ꯑꯩꯈꯣꯏꯁꯨ ꯍꯦꯛꯇ ꯍꯥꯏꯒꯦꯅ ꯍꯥꯏꯕꯗꯤ ꯀꯩꯁꯨ ꯇꯧꯔꯣꯏꯕ꯫ ꯀꯔꯤꯒꯨꯝꯕ ꯈꯔ ꯎꯕꯗꯒꯤꯗꯤ꯫ ꯈꯔ ꯎꯕꯗꯒꯤꯅꯦꯕ꯫ ꯑꯗꯨ ꯑꯣꯏꯔꯕꯨꯗꯤ ꯃꯁꯤꯗ ꯍꯦꯚꯤ ꯐꯥꯌꯔꯤꯡ ꯂꯩꯔꯦ, ꯅꯪꯒꯤ ꯚꯥꯏꯑꯣꯂꯦꯟꯁ ꯆꯠꯊꯕ ꯂꯩꯔꯦ꯫ ꯑꯗꯨ ꯑꯣꯏꯔꯗꯤ ꯑꯩꯅ ꯂꯥꯛꯅꯤꯡꯉꯤꯕꯅ, ꯒꯚꯔꯟꯃꯦꯟꯠ ꯑꯣꯐ, ꯃꯁꯤ ꯀꯅꯥꯅ ꯊꯤꯡꯒꯗꯕꯅꯣ? ꯒꯚꯔꯟꯃꯦꯟꯠꯅ ꯁꯥꯟꯇꯤ, ꯁꯥꯟꯇꯤ ꯍꯥꯏꯔꯦ꯫ ꯁꯥꯟꯇꯤꯗꯣ ꯑꯩꯈꯣꯏ ꯂꯣꯏ ꯄꯥꯝꯃꯤ꯫ ꯁꯥꯟꯇꯤꯁꯤ ꯀꯅꯥꯅ ꯇꯧꯒꯗꯕꯅꯣ? ꯄ꯭ꯔꯖꯥꯅ ꯁꯥꯟꯇꯤ ꯊꯝꯒꯗꯕ꯭ꯔꯥ? ꯄ꯭ꯔꯖꯥꯅ ꯁꯥꯟꯇꯤ ꯊꯝꯒꯗꯕ ꯅꯠꯇꯦ, ꯑꯩꯕꯨ ꯍꯥꯏꯖꯧ ꯍꯥꯏꯔꯗꯤ꯫ ꯒꯚꯔꯟꯃꯦꯟꯠꯅ ꯈꯨꯠꯂꯥꯏ ꯄꯥꯏꯗꯅ ꯏꯔꯥꯡ ꯇꯧꯔꯤꯕꯁꯤꯡꯁꯦ with an iron hand, ꯌꯣꯠꯀꯤ ꯈꯨꯠ ꯑꯃ꯫ ꯑꯩꯈꯣꯏꯅ ꯌꯣꯠꯀꯤ ꯈꯨꯠ ꯍꯥꯏꯁꯦ ꯄꯪꯍꯥꯏ ꯍꯥꯏꯕ ꯅꯠꯇꯦ, ꯊꯕꯛꯇꯨꯅꯤ꯫ ꯂꯝꯍꯦꯟꯕ ꯃꯆꯥ ꯑꯣꯏꯔꯗꯤ ꯆꯩꯅ ꯈꯔ ꯀꯟꯕ ꯇꯥꯏꯗꯅ꯫ ꯆꯥꯛꯈꯨꯝ ꯊꯨꯒꯥꯏꯗꯅ ꯃꯃꯥꯕꯨ ꯃꯁꯝ ꯄꯥꯏꯗꯅ ꯆꯤꯡꯕ ꯃꯤꯗꯨꯗꯤ ꯈꯨꯄꯥꯛꯅ ꯅꯠꯇꯦ, ꯆꯩꯅ ꯑꯗꯨꯝ ꯐꯨꯔꯣꯏꯗ꯭ꯔꯣ? ꯍꯥꯏꯕꯒꯤ ꯑꯔꯊꯗꯤ ꯑꯗꯨꯒꯨꯝꯕ ꯂꯝꯍꯦꯟꯕꯁꯤꯡꯗꯨ ꯆꯞ ꯆꯥꯅ ꯋꯥꯔꯛꯀꯗꯕꯅꯦꯕ꯫ ꯑꯩꯒꯤ ꯏꯃꯨꯡꯗ ꯑꯩꯒꯤ ꯏꯆꯥꯅ ꯇꯧꯖꯕꯅꯤ, ꯑꯗꯩ ꯏꯆꯥꯅ ꯆꯥꯛꯈꯨꯝꯗꯨ ꯃꯩ ꯊꯥꯒꯠꯂꯛꯑꯕ, ꯒ꯭ꯌꯥꯁꯇꯨ ꯄꯣꯛꯈꯥꯏꯍꯜꯂꯛꯑꯕ, "ꯑꯦ, ꯇꯧꯅꯨꯅꯦꯍꯦ, ꯇꯧꯅꯨꯅꯦ" ꯍꯥꯏꯔꯒ ꯇꯧ ꯌꯥꯕ꯭ꯔꯣ? ꯍꯦꯛ ꯍꯥꯏꯗꯅ ꯌꯣꯠꯀꯤ ꯆꯩ ꯑꯁꯤꯅ, ꯈꯨꯠ ꯑꯁꯤꯅ ꯋꯥꯔꯛꯄ ꯇꯥꯏꯌꯦꯕ꯫ ꯑꯗꯨ ꯇꯧꯕ ꯑꯃ ꯆꯪꯉꯤ꯫ ꯍꯧꯖꯤꯛ ꯂꯩꯔꯤꯕꯁꯤꯗ ꯃꯌꯥꯝꯅꯁꯨ ꯍꯪꯅꯔꯦ, ꯀꯣꯀꯣꯃꯤꯅ ꯃꯊꯪ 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 ꯉꯔꯥꯡ ꯅꯍꯥꯟ ꯇꯥꯡ 25ꯒꯤ ꯇꯧꯔꯦ꯫ ꯑꯁꯤ ꯐꯥꯎꯕꯗ ꯁꯦꯕꯣꯇꯦꯖ ꯇꯧꯅꯅꯕ ꯁꯔꯀꯥꯔꯒꯤ ꯃꯅꯨꯡꯗꯒꯤꯔ ꯃꯄꯥꯟꯗꯒꯤꯔ ꯔꯥꯖꯅꯤꯇꯤꯒꯤ ꯈꯨꯠ ꯌꯥꯎꯔꯤꯕ꯭ꯔꯥ ꯌꯥꯎꯗꯕ꯭ꯔꯥ ꯇꯧꯔꯒ ꯀꯣꯀꯣꯃꯤꯒꯤ ꯊꯧꯃꯤ ꯑꯃ, ꯗꯦꯁꯥꯝꯒꯤ ꯏꯕꯨꯡꯉꯣ ꯑꯃ, ꯄꯥꯉꯟ ꯗꯥꯕꯤꯗꯒꯤ ꯁꯃꯔꯖꯤꯠ, ꯑꯁꯤ ꯇꯧꯔꯒ ꯄꯩꯁꯥ ꯆꯥꯏꯅ ꯐꯣꯔꯦ꯫ ꯁꯃꯔꯖꯤꯠꯅ ꯄꯩꯁꯥ ꯆꯥꯔꯒ ꯀꯩꯗꯧꯗꯣꯔꯤꯕ? ꯃꯥ ꯄꯩꯁꯥ ꯆꯥꯏ ꯍꯥꯏꯕꯗꯤ ꯀꯔꯤ ꯄ꯭ꯔꯃꯥꯟ ꯂꯩꯔꯕ? ꯑꯗꯨꯅ ꯍꯧꯖꯤꯛ ꯃꯥꯏꯀꯩ ꯈꯨꯗꯤꯡꯃꯛꯇꯒꯤ ꯑꯣꯜ ꯑꯣꯔꯒꯅꯥꯏꯖꯦꯁꯟ ꯄꯨꯝꯅꯃꯛꯅ ꯀꯟꯗꯦꯝ ꯇꯧꯔꯦ꯫ Then ꯄꯨꯂꯤꯁꯅ ꯀꯦꯁ ꯂꯧꯈꯠꯂꯕ꯭ꯔꯥ? ꯁꯤ ꯑꯩꯈꯣꯏꯅ ꯀꯌꯥꯔꯛ ꯍꯥꯏꯈ꯭ꯔꯦ, ꯁꯨ ꯃꯣꯇꯣ ꯂꯧꯈꯠꯐꯝ ꯊꯣꯛꯇ꯭ꯔꯥ? ꯁꯤꯗ ꯀꯅꯥꯅꯣ ꯑꯃꯅ ꯀꯝꯄ꯭ꯂꯦꯟ ꯇꯧꯔꯛꯄ ꯉꯥꯏꯒꯗ꯭ꯔꯣ? ꯕꯖꯥꯔ ꯃꯌꯥꯏꯗ ꯊꯣꯛꯄꯅꯤ, ꯌꯥꯝꯅ ꯆꯤꯡꯅꯕ ꯌꯥꯕ ꯃꯑꯣꯡꯗꯅꯤ꯫ ꯄ꯭ꯂꯥꯟ ꯇꯧꯔꯒ ꯃꯁꯤ ꯊꯨꯒꯥꯏꯅꯕ, ꯃꯣꯏꯒꯤꯁꯦ ꯀꯣꯀꯣꯃꯤꯁꯦ ꯄꯩꯁꯥ ꯆꯥꯕ ꯀꯥꯡꯕꯨꯅꯦꯅ ꯎꯠꯅꯅꯕ ꯍꯣꯠꯅꯔꯤꯕ꯭ꯔꯥ? ꯌꯥꯁꯨ ꯌꯥꯔꯣꯏ꯫ ꯀꯣꯀꯣꯃꯤꯒꯤ ꯃꯇꯨꯡꯗ ꯑꯣꯔꯒꯅꯥꯏꯖꯦꯁꯟ ꯃꯌꯥꯝ ꯑꯃ ꯂꯩ, ꯑꯗꯨꯒ ꯑꯣꯔꯒꯅꯥꯏꯖꯦꯁꯟ ꯃꯌꯥꯝꯁꯤꯒ ꯂꯣꯏꯅꯅ ꯑꯗꯨꯒꯨꯝꯕ ꯃꯌꯥꯝꯁꯤꯅ ꯏꯁꯨꯗꯨꯅꯅꯤꯀꯣ꯫ ꯃꯥꯅ ꯐꯠꯇꯕ ꯇꯧꯔꯕꯗꯤ ꯑꯩꯈꯣꯏ ꯌꯥꯔꯣꯏ꯫ ꯑꯐꯕ ꯇꯧꯔꯛꯄꯅꯤꯅ ꯃꯤꯌꯥꯝꯁꯤꯅ ꯀꯣꯀꯣꯃꯤꯒꯤꯗꯃꯛꯇ ꯒꯥꯔꯗ ꯇꯧꯔꯤ꯫ ꯂꯣꯏꯅꯅ ꯀꯣꯀꯣꯃꯤ ꯅꯠꯇꯕ ꯑꯇꯩ ꯑꯣꯔꯒꯅꯥꯏꯖꯦꯁꯟ ꯀꯣꯀꯣꯃꯤꯗ ꯌꯥꯎꯗꯕꯁꯤꯡꯅꯁꯨ ꯀꯟꯗꯦꯝ ꯇꯧꯔꯤꯑꯕ꯫ ꯑꯗꯨꯗꯒꯤ ꯃꯥꯏꯀꯩꯒꯤ ꯑꯣꯏꯅ ꯊꯧꯕꯥꯜ ꯀꯛꯆꯤꯡ ꯃꯥꯏꯀꯩꯗ ꯁꯨꯒꯅꯨ ꯀꯦꯟꯗ꯭ꯔꯒꯤ ꯃꯅꯨꯡ ꯆꯟꯕꯅꯤ ꯄꯥꯡꯒꯟ ꯇꯥꯕꯤꯗꯨ꯫ ꯑꯣꯖꯥ, ꯑꯩꯈꯣꯏꯒꯤ ꯃꯤ ꯁꯣꯛꯑꯦ, ꯑꯗꯨ ꯑꯣꯏꯔꯗꯤ ꯅꯣꯏ ꯀꯣꯀꯣꯃꯤ ꯑꯃꯨꯛ ꯀꯣꯐꯣꯛ ꯅꯣꯏ ꯄꯨꯜꯂꯒ ꯇꯧꯗ꯭ꯔꯗꯤ ꯑꯩꯈꯣꯏ ꯂꯨꯆꯤꯡ ꯂꯣꯌꯥꯗ ꯂꯩꯕ ꯑꯩꯈꯣꯏꯕꯨ ꯅꯣꯏꯅ ꯍꯦꯛꯇ ꯄꯪꯆꯤꯡ ꯆꯤꯡꯕ ꯌꯥꯔꯣꯏꯒ ꯍꯥꯏꯒꯠꯂꯛꯑꯦ ꯋꯥꯔꯧꯅ꯫ Yes, yes. ꯑꯗꯣ ꯉꯔꯥꯡꯕꯨꯗꯤ ꯊꯦꯝꯅꯔꯨꯔꯦ꯫ ꯑꯩꯈꯣꯏ ꯍꯟꯗꯣꯛꯑꯒꯦ ꯈꯣꯠꯇꯣꯛꯑꯒꯦ ꯍꯥꯏꯔꯦ꯫ ꯍꯣꯏ, ꯑꯗꯨꯅꯤ꯫ ꯑꯗꯨꯒꯨꯝꯕ ꯃꯌꯥꯝꯗꯨꯁꯨ ꯑꯩꯅ ꯍꯥꯏꯅꯤꯡꯕꯅ, ꯑꯁꯣꯏ ꯑꯉꯥꯝ ꯂꯩꯔꯦꯅ ꯑꯗꯨꯗ ꯁꯥꯡꯊꯗꯅ ꯁꯥꯟꯅꯔꯤꯕ ꯂꯤꯂꯥꯁꯦ ꯊꯩꯈꯤꯅꯕ, ꯃꯅꯤꯄꯨꯔꯒꯤ ꯁꯤꯒꯤꯁꯨ ꯇꯧꯒꯗꯕꯅꯤ, ꯖꯨꯗꯤꯁꯤꯌꯦꯜ ꯏꯟꯀ꯭ꯋꯥꯏꯔꯤ ꯇꯧ, ꯑꯗꯨꯗꯒꯤꯗꯤ ꯑꯣꯄꯔꯦꯁꯟ ꯇꯧ ꯍꯥꯏꯗꯅ ꯂꯥꯎꯔꯤꯕꯁꯦ, ꯑꯗꯒꯤ ꯃꯌꯨꯝꯗ ꯍꯟꯖꯤꯟꯕ ꯌꯥꯍꯜꯂꯨ, ꯂꯝꯕꯤ ꯆꯠꯄ ꯌꯥꯍꯜꯂꯨꯅ ꯂꯥꯎꯔꯤ ꯃꯌꯥꯝꯁꯦ, ꯃꯥ ꯐꯨꯕ ꯌꯥꯔꯣꯏ ꯍꯥꯏꯅ ꯕꯟ ꯇꯧꯈꯠꯂꯛꯑꯣ꯫ ꯑꯩꯈꯣꯏꯒꯤ ꯃꯥꯏꯀꯩꯒꯤꯗꯤ ꯑꯗꯨꯗ ꯌꯥꯎꯔꯔꯣꯏꯅ ꯑꯃꯨꯛ ꯍꯥꯏꯒꯠꯂꯛꯑꯣ꯫ ꯑꯗꯨꯗꯤ ꯉꯁꯥꯏ ꯏꯁꯨꯗꯣ, ꯃꯦꯟ ꯏꯁꯨ, ꯐꯖꯈ꯭ꯔꯕ ꯏꯁꯨꯗꯣ ꯊꯣꯛ ꯊꯩꯗꯣꯛꯑꯒ, ꯁꯣꯃꯣꯔꯖꯤꯠ ꯐꯨꯕ ꯌꯥꯔꯣꯏ ꯍꯥꯏꯗꯅ ꯑꯃꯨꯛ ꯄꯩꯗꯅ ꯆꯠꯈ꯭ꯔꯒꯗꯤ, ꯃꯑꯣꯡ ꯑꯃ ꯇꯥꯔꯔꯣꯏꯕ꯫ ꯑꯗꯨꯅ ꯑꯥꯏꯟꯒꯤ ꯑꯣꯏꯕ ꯂꯧꯈꯠꯐꯝ ꯊꯣꯛꯄ, ꯑꯗꯒꯤ ꯀꯅꯥ ꯀꯅꯥꯅꯣ ꯅꯨꯄꯤ ꯃꯆꯥ ꯑꯃ, ꯀꯔꯤ, RKꯒꯤ ꯅꯨꯄꯤ ꯄꯥꯕꯨꯡ, ꯃꯆꯥ꯫ ꯃꯔꯛ ꯑꯃꯈꯛꯇ ꯊꯠꯆꯒꯦ꯫ ꯍꯧꯖꯤꯛꯀꯤ ꯄꯥꯕꯨꯡ, ꯑꯩꯈꯣꯏ ꯍꯧꯖꯤꯛꯀꯤ ꯁꯣꯃꯣꯔꯖꯤꯠ ꯁꯣꯛꯄꯒꯤ ꯃꯇꯥꯡꯗꯁꯨ ꯃꯈꯣꯏꯅ, ꯃꯈꯣꯏꯒꯤ ꯄꯦꯟꯗꯕ ꯈꯣꯜꯂꯥꯎ ꯑꯗꯨꯝ, ꯃꯈꯣꯏꯁꯨ ꯄ꯭ꯔꯣꯇꯦꯁ ꯆꯪꯖꯅꯤ ꯍꯥꯏꯕ ꯋꯥꯐꯝ ꯊꯝꯃꯛꯏꯀꯣ꯫ ꯑꯗꯨꯗꯒꯤ ꯑꯃꯨꯛ ꯉꯔꯥꯡ ꯀ꯭ꯋꯥꯛꯇꯥꯗ ꯊꯣꯛꯄꯁꯤꯗ ꯑꯃꯨꯛ ꯃꯨꯁꯂꯤꯝ ꯏꯆꯤꯟ ꯏꯅꯥꯎꯁꯤꯡꯅꯁꯨ ꯑꯃꯨꯛ ꯃꯈꯣꯏꯅ ꯍꯥꯏꯔꯛꯄꯁꯤ ꯁꯤꯁꯤꯄꯨꯔ ꯅꯠꯇ꯭ꯔꯒ ꯑꯩꯈꯣꯏꯒꯤ ꯖꯔꯃꯟ ꯔꯣꯗ ꯐꯥꯎꯔ ꯆꯠꯂꯅꯤ ꯍꯥꯏꯔꯤꯀꯣ꯫ ꯑꯗꯒꯤ ꯅꯥꯀꯜ ꯑꯃꯔꯣꯝꯗ ꯅꯍꯥꯟ ꯑꯩꯈꯣꯏ ꯐꯦꯁꯕꯨꯛꯇ ꯎꯖꯕꯗ ꯃꯣꯏ 10-20ꯃꯨꯛꯅ ꯑꯃꯨꯛ ꯃꯍꯩ ꯇꯝꯍꯟꯗ꯭ꯔꯒꯗꯤ ꯑꯩꯈꯣꯏ ꯈꯣꯡꯖꯪ ꯆꯪꯁꯤꯜꯂꯅꯤꯅ꯫ ꯄꯥꯕꯨꯡ, ꯈꯣꯡꯖꯪꯁꯦ ꯃꯈꯜ ꯃꯊꯪ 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 ꯂꯦꯡ ꯂꯩꯔꯦ꯫ ꯑꯗꯨ ꯑꯩ ꯈꯨꯝꯒꯦꯕ꯫ ꯀ꯭ꯋꯥꯛꯇꯥꯒꯤ ꯇꯧꯕꯗꯨ ꯄꯥꯡꯒꯜ ꯄꯨꯝꯅꯃꯛꯇ ꯑꯩꯈꯣꯏꯅ ꯇꯧꯕ ꯌꯥꯗꯦ꯫ ꯄꯥꯡꯒꯜ ꯃꯆꯦꯠ ꯑꯃ ꯍꯥꯏꯇꯥꯔꯦ ꯑꯩꯁꯦ꯫ ꯑꯉꯥꯡ ꯅꯨꯄꯥ ꯃꯆꯥ ꯑꯃꯅ ꯌꯥꯝ ꯄꯦꯟꯗꯅ, "ꯀꯔꯤꯅꯣ ꯑꯩ ꯃꯩꯇꯩ ꯑꯗꯨꯐꯥꯎ ꯆꯠꯄ ꯉꯝꯗꯕ ꯈꯣꯠꯇꯕ" ꯍꯥꯏꯔꯦꯀꯣ꯫ ꯑꯉꯥꯡ ꯅꯍꯥꯔꯣꯜꯁꯤꯡꯗꯤ ꯄꯪꯋꯥ ꯋꯥꯔꯧꯕ ꯌꯥꯏ꯫ ꯑꯗꯨꯕꯨ ꯄꯥꯡꯒꯜꯒꯤ ꯒ꯭ꯔꯨꯞꯇꯒꯤ ꯀꯔꯤ ꯃꯃꯤꯡꯗꯨ, APG ꯀꯩꯅꯣꯝ ꯀꯥꯎꯔꯦ꯫ ꯑꯣꯔꯒꯅꯥꯏꯖꯦꯁꯟ ꯑꯃꯅ, ꯈꯔ ꯆꯥꯎꯕ ꯑꯣꯔꯒꯅꯥꯏꯖꯦꯁꯟ ꯑꯃꯅ, "ꯑꯦ, ꯑꯗꯨ ꯇꯧꯕ ꯌꯥꯔꯣꯏ, ꯃꯗꯨ ꯂꯥꯜꯂꯦ ꯍꯥꯏꯌꯨ, ꯑꯗꯨꯒꯨꯝꯕꯗꯨ ꯌꯥꯔꯣꯏ" ꯍꯥꯏꯕ ꯑꯃ ꯁꯦꯡꯗꯣꯛꯇꯅꯀꯣ ꯇꯧꯔꯦ꯫ ꯑꯗꯒꯤ ꯑꯩꯈꯣꯏꯒꯤ ꯈꯔ ꯆꯥꯎꯕ ꯁꯤꯚꯤꯜ ꯁꯣꯁꯥꯏꯇꯤ, ꯑꯃꯨꯀꯣꯛ ꯀꯥꯏꯅ ꯂꯩꯔꯤ, ꯖꯂꯥꯟ ꯈꯣꯏꯒꯤ, ꯃꯣꯏ ꯑꯗꯨꯝ ꯁꯦꯡꯗꯣꯔꯛꯀꯅꯤ꯫ ꯑꯩꯈꯣꯏ ꯏꯔꯥꯡ ꯃꯔꯛ ꯑꯁꯤꯗ ꯃꯩꯇꯩꯒ ꯃꯩꯇꯩ ꯄꯥꯉꯜꯒ ꯑꯃꯠꯇ, ꯃꯩꯇꯩ ꯍꯥꯏꯕꯁꯤ ꯃꯅꯨꯡꯗ ꯌꯥꯎꯔꯤꯕꯅꯦꯕ ꯃꯩꯇꯩ ꯄꯥꯉꯜꯁꯦ꯫ ꯑꯁꯤꯗ ꯑꯃꯨꯛ ꯈꯥꯏꯗꯣꯛꯅꯕ ꯃꯃꯥꯡꯉꯩꯒꯤ ꯃꯦ 3, 93ꯒꯤ ꯑꯗꯨꯒꯤ ꯄꯣꯠꯇꯨ ꯁꯥꯒꯠꯂꯛꯅꯕ ꯍꯣꯠꯅꯕꯗꯣ ꯄꯥꯉꯜꯅꯁꯨ ꯌꯥꯔꯣꯏꯗꯕꯅꯤ, ꯒ꯭ꯌꯥꯟ ꯇꯥꯕꯁꯤꯡꯅ, ꯑꯗꯨꯒ ꯃꯩꯇꯩꯅꯁꯨ ꯌꯥꯔꯣꯏꯗꯕꯅꯤ꯫ ꯑꯩꯈꯣꯏꯁꯤ ꯏꯆꯤꯜ ꯏꯅꯥꯎꯅꯦꯕ꯫ ꯑꯩꯈꯣꯏ ꯑꯃꯠꯇ ꯑꯣꯏꯅ ꯀꯨꯀꯤ ꯐꯥꯎꯕ ꯂꯝꯍꯦꯟ ꯇꯨꯍꯦꯟꯕꯗꯣ ꯈꯟꯗꯣꯛꯑꯒ ꯃꯌꯥꯝ ꯖꯥꯇꯤ 36ꯁꯦ ꯑꯃꯠꯇ ꯑꯣꯏꯅ ꯂꯩꯒꯗꯕꯅꯤ ꯍꯥꯏꯁꯤꯗ ꯀꯨꯀꯤꯒ ꯑꯃꯨꯛ ꯌꯦꯛꯅꯕ, ꯅꯥꯒꯥꯒ ꯑꯃꯨꯛ ꯌꯦꯛꯅꯕ, ꯃꯩꯇꯩꯒ ꯃꯩꯇꯩ ꯄꯥꯉꯜꯒ, ꯑꯗꯒꯤ ꯃꯩꯇꯩꯒꯤꯁꯨ ꯃꯩꯇꯩ ꯑꯔꯕꯥꯟꯒ ꯃꯩꯇꯩ ꯔꯨꯔꯦꯜꯒ ꯀꯔꯤꯅꯣ? ꯁꯤꯒꯨꯝꯕꯒꯤ ꯃꯑꯣꯡꯗ ꯚꯥꯔꯠ ꯁꯔꯀꯥꯔꯅ ꯅꯠꯇ꯭ꯔꯒ ꯃꯤꯑꯣꯏ ꯈꯔꯅ, ꯚꯥꯔꯠ ꯁꯔꯀꯥꯔ ꯉꯥꯛꯇꯗ ꯇꯥꯏꯁꯤꯟꯕꯁꯨ ꯌꯥꯔꯣꯏ, ꯁꯤ ꯇꯧꯕ ꯆꯨꯝꯗꯦ꯫ ꯑꯗ ꯑꯩꯈꯣꯏꯅꯁꯨ ꯑꯩꯈꯣꯏꯒꯤ ꯄꯣꯂꯤꯇꯤꯁꯤꯌꯥꯟꯁꯤꯡꯁꯤꯒꯤ ꯔꯣꯜ ꯌꯥꯝ ꯆꯥꯎꯋꯦꯕ, ꯂꯣꯏꯅꯅ ꯔꯨꯂꯤꯡ ꯄꯥꯔꯇꯤꯒꯤ꯫ BJPꯅ ꯄꯥꯏꯔꯕꯅꯤꯅ BJP ꯍꯥꯏꯕꯅꯤꯀꯣ, ꯀꯣꯡꯒ꯭ꯔꯦꯁꯅ ꯄꯥꯏꯔꯒ ꯀꯥꯇꯨ ꯀꯥꯔꯟ ꯇꯧꯔꯝꯃꯗꯤ ꯀꯣꯡꯒ꯭ꯔꯦꯁ ꯍꯥꯏꯅꯤ꯫ ꯑꯗꯣ ꯍꯧꯖꯤꯛꯃꯛꯀꯤꯗꯤ BJPꯅ ꯇꯧꯕꯅꯤꯅ ꯃꯁꯤ ꯈꯪꯕ ꯑꯃ ꯆꯨꯝꯃꯦꯕ꯫ ꯃꯣꯏꯒꯤ MLA 37, 8, ꯏꯚꯟ ꯀꯨꯀꯤ 10ꯗꯣ ꯉꯥꯛꯇꯪꯒꯤ ꯊꯝꯗ꯭ꯔꯕꯁꯨ ꯃꯤ 40ꯔꯣꯝꯗꯤ ꯂꯩꯔꯤꯗꯅꯀꯣ꯫ ꯑꯁꯤꯅ ꯄꯨꯂꯞ ꯄꯨꯜꯂꯦꯔꯒ ꯊꯦꯡꯅꯕ ꯑꯃ ꯆꯪꯉꯦ꯫ ꯍꯧꯖꯤꯛ ꯐꯦꯁꯕꯨꯛꯇ ꯑꯗꯩ ꯑꯑꯣꯟꯕ ꯂꯧꯕ, ꯑꯗꯩ ꯑꯅꯧꯕ ꯃꯅꯤꯄꯨꯔ ꯀꯥꯏꯅ ꯃꯌꯥꯝ ꯇꯧꯔꯤꯕꯁꯦ ꯑꯩꯅ ꯇꯥꯕꯗ ꯁꯕꯖꯦꯛꯇꯨ ꯀꯔꯦꯛꯁꯟ, BJP ꯃꯅꯨꯡꯒꯤ ꯂꯨꯆꯤꯡꯕ ꯑꯃꯃꯝꯒꯤ ꯁꯥꯒꯠꯅꯕꯅꯦꯅ ꯇꯥꯏ꯫ ꯑꯣꯏꯔꯝꯗꯕꯁꯨ ꯌꯥꯏꯀꯣ, ꯑꯩ ꯈꯪꯗꯅ ꯍꯥꯏꯕꯁꯨ ꯃꯣꯏꯅ ꯂꯥꯟꯅ ꯂꯧꯒꯅꯤ, ꯑꯣꯏꯔꯝꯗꯕꯁꯨ ꯌꯥꯏ꯫ ꯑꯗꯨꯅ ꯑꯗꯨꯒꯤ ꯄꯣꯠ ꯑꯃ ꯃꯌꯥꯝ ꯇꯧꯗꯅ BJP ꯃꯅꯨꯡꯁꯤꯗ ꯌꯦꯡꯁꯤꯟꯅꯕ ꯑꯃꯒ ꯑꯃꯒ ꯇꯧꯔꯤꯕ ꯄꯣꯠꯁꯤꯡ ꯑꯁꯦ ꯃꯁꯤ ꯌꯥꯝ ꯆꯥꯎꯕ ꯑꯃ ꯂꯩꯔꯦꯕ꯫ ꯑꯗꯨꯅ ꯑꯩ ꯁꯦꯀꯦꯟ ꯔꯥꯎꯟꯗ ꯌꯥꯎꯖꯔꯔꯣꯏ, ꯁꯤꯗ ꯃꯤꯅꯤꯠ ꯑꯃꯅꯤꯗꯪ ꯂꯧꯔꯒ ꯂꯣꯏꯁꯤꯟꯖꯔꯒꯦ꯫ ꯍꯧꯖꯤꯛꯀꯤ ꯍꯥꯏꯔꯤꯕ ꯄꯣꯠ ꯑꯁꯤꯗ ꯒꯚꯔꯟꯃꯦꯟꯠꯅ ꯇꯧꯒꯗꯕꯁꯦ ꯑꯩꯒꯤꯗꯤ ꯄꯣꯏꯟ ꯑꯅꯤ ꯑꯍꯨꯝ ꯈꯛꯇꯅꯤ, ꯃꯐꯝ ꯈꯨꯗꯤꯡꯃꯛꯀꯤ ꯍꯥꯏꯗꯅ ꯂꯥꯛꯄꯅꯤ꯫ ꯈꯔ ꯏꯪꯊꯍꯟꯒꯦ ꯍꯥꯏꯔꯕꯗꯤ ꯑꯩꯈꯣꯏ ꯇꯦꯔꯣꯔꯤꯁ ꯑꯦꯛ ꯑꯁꯦ ꯃꯁꯤ ꯊꯤꯡꯅꯅꯕ ꯍꯣꯠꯅꯕꯗ ꯀꯣꯝꯕꯤꯡ ꯑꯣꯄꯔꯦꯁꯟꯗꯤ ꯇꯧꯕ ꯇꯥꯏ꯫ ꯉꯁꯥꯏ ꯆꯤꯐ ꯃꯤꯅꯤꯁꯇꯔꯅ ꯁꯤꯒꯤ ꯃꯔꯛꯇ ꯈꯤꯇꯪ ꯌꯥꯅꯤꯡꯕ ꯋꯥꯍꯩ ꯑꯃ ꯍꯥꯏꯔꯛꯏ, ꯃꯤꯍꯥꯠꯄꯁꯤꯡꯗꯣ ꯁꯣꯏꯗꯅ ꯐꯥꯒꯅꯤ ꯍꯥꯏꯕꯁꯦ꯫ ꯒꯨꯗ꯫ ꯃꯗꯨ ꯊꯕꯛꯇ ꯑꯣꯏꯅ ꯄꯥꯡꯊꯣꯛꯑꯣ꯫ 24 ꯑꯋꯥꯔ, 48 ꯑꯋꯥꯔꯁꯀꯤ ꯃꯅꯨꯡꯗ ꯇꯧꯔꯣ꯫ ꯃꯤꯍꯥꯠꯄꯗꯣ ꯇ꯭ꯔꯣꯡ ꯂꯧꯕꯤꯒꯤꯗ ꯅꯠꯇꯦ, ꯇꯥꯡꯈꯨꯜ ꯍꯥꯠꯂꯤꯕ, ꯎꯈ꯭ꯔꯨꯜꯗ ꯇꯧꯔꯤꯕ, ꯑꯗꯒꯤ ꯀꯥꯡꯄꯣꯛꯄꯤꯗ ꯇꯧꯔꯤꯕ, ꯑꯁꯤꯒꯤ ꯃꯌꯥꯝ ꯑꯁꯦ ꯃꯥꯁ ꯀꯣꯝꯕꯤꯡ ꯑꯣꯄꯔꯦꯁꯟ ꯇꯧꯔꯒ ꯊꯤꯗꯣꯛꯑꯣ, ꯕꯨꯛ ꯇꯧꯔꯣ꯫ Then ꯑꯁꯣꯛꯄ ꯑꯄꯟꯕ ꯃꯌꯥꯝꯗꯒꯤꯁꯨ ꯌꯦꯡꯐꯝ ꯊꯣꯛꯄꯗꯨ ꯌꯦꯡꯉꯣ꯫ ꯑꯗꯨꯒ CRPFꯀꯤ ꯁ꯭ꯇꯦꯠ ꯑꯦꯛꯇꯔꯅ ꯇꯧꯕ ꯍꯥꯏꯇꯥꯔꯦ, CRPFꯅ ꯃꯔꯝ ꯆꯥꯒꯦꯔꯥ ꯆꯥꯔꯣꯏꯔꯥ, ꯐꯅ ꯂꯥꯟꯕ ꯇꯧꯔꯕꯁꯨ, ꯅꯣꯡꯃꯩ ꯂꯥꯛꯀꯦ ꯇꯧꯔꯝꯃꯕꯁꯨ ꯇꯧꯔꯝꯗ꯭ꯔꯕꯁꯨ, ꯑꯣꯄꯔꯦꯁꯟꯒꯤ ꯅꯣꯔꯝꯁ ꯃꯊꯪ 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 ꯁꯨꯄ꯭ꯔꯤꯝ ꯀꯣꯔꯠꯅ ꯄꯤꯔꯤꯕ, ꯃꯣꯏꯒꯤ ꯑꯥꯔꯃꯤꯒꯤ ꯖꯦꯅꯔꯦꯜꯅ ꯄꯤꯔꯤꯕ ꯂꯥꯏꯟ ꯑꯗꯨꯗ ꯅꯠꯇ꯭ꯔꯗꯅ ꯍꯦꯛꯇ ꯀꯥꯞꯄꯁꯦ, ꯃꯁꯤꯗ ꯍꯥꯠꯄꯁꯤꯒꯤ, ꯃꯁꯤꯒꯤ ꯁꯨꯑꯣ ꯃꯣꯇꯣꯗ FIR ꯑꯃ ꯂꯧꯒꯗꯕꯅꯤ꯫ ꯁꯨꯄ꯭ꯔꯤꯝ ꯀꯣꯔꯠꯅꯁꯨ ꯍꯥꯏꯔꯦ, ꯅꯦꯁꯅꯦꯜ ꯍ꯭ꯌꯨꯃꯦꯟ ꯔꯥꯏꯠ ꯀꯃꯤꯁꯟꯅꯁꯨ ꯍꯥꯏꯔꯦ꯫ ꯍ꯭ꯌꯨꯃꯦꯟ ꯑꯃꯗꯤ ꯂꯧꯒꯗꯕ, ꯃꯗꯨ ꯃꯣꯏꯒꯤ ꯃꯥꯌꯣꯛꯀꯤ ꯅꯠꯇ꯭ꯔꯕ, ꯃꯣꯏꯒꯤ ꯁꯞꯄꯣꯔꯠꯀꯤ ꯅꯠꯇꯕ, ꯃꯤ ꯀꯥꯞꯄꯗꯨꯒꯤ, ꯃꯤ ꯁꯤꯕꯗꯨꯒꯤ, causing death of a human being, ꯑꯁꯤ ꯃꯃꯜ ꯌꯥꯝ ꯌꯥꯝꯃꯦꯕ꯫ ꯍ꯭ꯌꯨꯃꯦꯟ ꯕꯤꯡ ꯑꯃꯒꯤꯗꯃꯛꯇ ꯅꯠꯇ꯭ꯔꯣ ꯃꯤꯍꯥꯠꯄ ꯑꯃ ꯗꯟꯗꯤ ꯄꯤꯅꯕ ꯍꯣꯠꯅꯕꯗ ꯉꯁꯤ ꯇꯧꯔ ꯍꯌꯦꯡ ꯄꯤꯕ ꯌꯥꯗꯦꯕ꯫ ꯃꯈꯥꯒꯤ ꯁꯦꯁꯟ ꯀꯣꯔꯠꯇ ꯂꯥꯛꯀꯅꯤ, ꯑꯗꯨꯅ ꯗꯟꯗꯤ ꯄꯤꯔꯁꯨ ꯍꯥꯏ ꯀꯣꯔꯠꯅ ꯑꯃꯨꯛ ꯆꯦꯛ ꯇꯧꯒꯅꯤ, ꯑꯗꯨꯅ ꯑꯃꯨꯛ ꯄꯤꯔꯁꯨ ꯁꯨꯄ꯭ꯔꯤꯝ ꯀꯣꯔꯠ ꯆꯠꯀꯅꯤ, ꯑꯗꯨꯅ ꯑꯃꯨꯛ ꯇꯧꯔꯁꯨ ꯄ꯭ꯔꯦꯁꯤꯗꯦꯟ꯫ ꯆꯍꯤ 10 20 ꯆꯪꯉꯤꯁꯤ ꯀꯔꯤꯒꯤꯅꯣ? ꯃꯤꯒꯤ ꯂꯥꯏꯐ ꯑꯃꯒꯤ ꯚꯦꯂꯨꯁꯦ ꯃꯁꯤ ꯌꯥꯝ ꯋꯥꯡꯈ꯭ꯔꯦꯕ꯫ ꯑꯗꯨ ꯑꯣꯏꯔꯗꯤ ꯑꯗꯨꯒꯨꯝꯕꯁꯤꯡ ꯑꯗꯨ ꯀꯔꯤ ꯇꯧꯗꯅ ꯃꯣꯏ ꯈꯔꯅ ꯅꯣꯡꯃꯩ ꯂꯥꯛꯀꯗꯒꯤ ꯇꯧꯏ ꯍꯥꯏꯖꯤꯟꯗꯅ, ꯅꯠꯇ꯭ꯔꯒ ꯖꯦꯀꯦꯠ ꯂꯤꯠꯄꯦ ꯍꯥꯏꯖꯤꯟꯗꯅ, ꯅꯠꯇ꯭ꯔꯒ ꯋꯥꯠꯑꯦꯚꯔ ꯆꯥꯔꯖ ꯑꯃ ꯇꯧꯁꯤꯜꯂꯒ ꯅꯣꯡꯃꯩ ꯍꯦꯛꯇ ꯀꯥꯞꯄ ꯍꯥꯏꯕꯁꯤꯗꯤ ꯄ꯭ꯔꯤꯊꯤꯕꯤꯒꯤ ꯑꯥꯏꯟꯗ ꯅꯠꯇ꯭ꯔꯒ ꯅꯣꯔꯝꯗ ꯑꯃꯠꯇ ꯌꯥꯎꯗꯦꯕꯀꯣ꯫ ꯁꯥ ꯉꯥꯒꯨꯝꯕ ꯁꯥꯎꯠ ꯑꯐ꯭ꯔꯤꯀꯥꯗ ꯐꯥꯎꯕ ꯇꯧꯔꯝꯃꯔꯣꯏꯕ꯫ ꯑꯗꯨꯅ ꯁꯤ ꯂꯩꯕꯅꯤꯅ ꯑꯗꯨꯒꯤ ꯖꯨꯗꯤꯁꯤꯌꯦꯜ ꯏꯟꯀ꯭ꯋꯥꯏꯔꯤ ꯑꯃ, ꯀꯃꯤꯁꯟ ꯑꯣꯐ ꯏꯟꯀ꯭ꯋꯥꯏꯔꯤ, ꯍꯣꯏ, ꯑꯗꯨꯒꯤ ꯃꯇꯥꯡꯗꯗꯤ ꯑꯩ ꯀꯟꯅꯁꯨ ꯍꯥꯏꯅꯤꯡꯗ꯭ꯔꯦ꯫ ꯍꯥꯏꯅꯤꯡꯗ꯭ꯔꯦꯗꯤ ꯑꯩꯈꯣꯏꯅ ꯉꯔꯥꯡꯃꯛ ꯅꯍꯥꯟꯃꯛ ꯇꯧꯗꯅ ꯑꯩꯈꯣꯏꯒꯤ ꯎꯀꯤꯜ ꯑꯃꯅ, ꯏꯔꯦꯡꯕꯝ ꯌꯣꯒꯦꯁꯣꯔ ꯀꯧꯕ, ꯑꯣꯏꯅꯥꯝꯒꯤ ꯎꯀꯤꯜ ꯑꯃꯒꯤ ꯃꯃꯤꯡꯗ ꯇꯧꯔꯒ ꯁꯤꯇꯤꯖꯟ ꯐꯣꯔ ꯖꯁꯇꯤꯁꯅ ꯍꯥꯏ ꯀꯣꯔꯠꯇ ꯊꯥꯗꯅ ꯃꯗꯨꯒꯤꯗꯨ ꯂꯥꯛꯏꯕ ꯇꯥꯡ 6ꯇ ꯃꯣꯁꯟꯗꯨ ꯑꯦꯗꯃꯤꯁꯟꯗ ꯈꯟꯅꯒꯗꯧꯔꯤꯑꯕꯀꯣ꯫ ꯑꯗꯨ ꯃꯗꯨ ꯊꯥꯔꯛꯇꯅ ꯇꯧꯔꯤꯁꯤ ꯀꯔꯤꯒꯤꯅꯣ? ꯁꯔꯀꯥꯔꯅ ꯇꯧꯒꯗꯕ ꯄꯣꯠꯇꯣ ꯇꯧꯔꯛꯇꯗꯅ ꯀꯣꯔꯠꯅ ꯗꯥꯏꯔꯦꯛꯁꯟ ꯄꯤꯍꯟꯒꯗꯧꯔꯤꯕꯅꯦꯕ꯫ ꯌꯥꯕ ꯌꯥꯗꯕ, it is up to the court ꯀꯣ꯫ ꯀꯣꯔꯠꯇ ꯑꯦꯄ꯭ꯔꯣꯆ ꯇꯧꯔꯛꯏꯕꯅꯦꯕ꯫ ꯃꯁꯤ ꯁꯔꯀꯥꯔꯅ ꯏꯀꯥꯏꯐꯝ ꯊꯣꯛꯇ꯭ꯔꯣ? ꯑꯩ ꯍꯥꯏꯔꯤꯁꯦ, ꯁꯔꯀꯥꯔꯅ ꯖꯨꯗꯤꯁꯤꯌꯦꯜ ꯏꯟꯀ꯭ꯋꯥꯏꯔꯤ ꯑꯃ ꯍꯩꯔꯥꯡꯒꯣꯏ ꯊꯣꯡꯗ ꯇꯧꯕ, ꯑꯩꯅ ꯇꯣꯏꯅ ꯍꯥꯏꯗꯣ, ꯖꯨꯟ 18ꯒꯤꯗ ꯏꯟꯀ꯭ꯋꯥꯏꯔꯤ ꯇꯧꯕ ꯎꯄꯦꯟꯗ꯭ꯔꯒꯤ, then DM ꯁꯦꯟ, ꯔꯤꯝꯁꯀꯤ, ꯑꯁꯤ ꯂꯣꯏꯅ ꯏꯟꯀ꯭ꯋꯥꯏꯔꯤ ꯇꯧꯋꯤ꯫ CRP ꯉꯥꯛꯇꯅꯤ ꯆꯦꯟꯅꯩꯗꯣ, ꯃꯣꯏ ꯃꯔꯥꯜ ꯂꯩꯔꯦ, ꯃꯣꯏꯅ ꯀꯥꯞꯄꯦ, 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 ꯀꯥꯞꯄꯦꯅ ꯍꯥꯏ꯫ ꯏꯚꯟ ꯔꯤꯝꯁ ꯐꯥꯌꯔꯤꯡꯗꯤ ꯍꯤꯌꯥꯔꯤꯡ ꯇ꯭ꯔꯥꯌꯦꯜ ꯆꯠꯊꯗꯅ, ꯁꯦꯁꯟ ꯇ꯭ꯔꯥꯌꯦꯜ ꯆꯠꯊꯗꯅ ꯒꯧꯍꯥꯇꯤꯗꯀꯣ, ꯃꯣꯏ ꯑꯍꯨꯝ ꯃꯔꯥꯜ ꯂꯩ ꯍꯥꯏꯗꯅ ꯇꯧꯈ꯭ꯔꯕꯅꯦꯕꯀꯣ꯫ ꯀꯣꯟꯅ ꯑꯄꯤꯜ ꯆꯠꯂꯒ ꯀꯔꯤ ꯇꯧꯈ꯭ꯔꯕꯅꯣ ꯑꯗꯨꯗꯤ ꯈꯪꯗ꯭ꯔꯦ꯫ ꯑꯁꯨꯃꯥꯏꯅ ꯇꯧꯔꯤꯕ ꯄꯣꯠ ꯑꯁꯤ ꯇꯧꯕ ꯃꯇꯝꯗ ꯍꯥꯏꯔꯤꯕ ꯏꯔꯥꯡꯁꯦ ꯂꯣꯏꯅꯃꯛꯀꯤꯗꯤ ꯅꯠꯇ꯭ꯔꯦ, ꯈꯖꯤꯛꯇꯪ ꯑꯣꯏꯅ for the time being ꯅꯦꯝꯊꯕ ꯌꯥꯅꯤ꯫ ꯑꯗꯨꯒ IDP ꯃꯌꯥꯝꯁꯦ ꯃꯌꯨꯝꯗ ꯆꯪꯅꯅꯕ ꯍꯦꯛꯇ ꯍꯣꯔꯦꯟ ꯍꯌꯦꯡ ꯍꯦꯛꯇ ꯇꯧꯔꯅꯤ ꯍꯥꯏꯖꯤꯟꯕ ꯅꯠꯇꯕ, ꯊꯥ 2 ꯑꯃ 3 ꯑꯃ ꯑꯣꯏꯊꯣꯛꯄ ꯌꯥꯒꯗꯕꯗꯣ, ꯀꯃꯤꯇꯤ ꯑꯃ ꯁꯦꯝꯃꯦ, ꯀꯃꯤꯁꯟ ꯑꯃ ꯁꯦꯝꯃꯦ, ꯑꯦꯛꯁꯄꯥꯔꯠ ꯃꯌꯥꯝ ꯑꯃ, ꯌꯨꯝ ꯀꯩ ꯁꯥꯕꯒꯤ ꯇꯤꯝ ꯑꯃ, ꯑꯗꯨꯒ ꯂꯣꯏꯅꯅ ꯂꯝꯒꯤ ꯂꯝ ꯑꯣꯟꯊꯣꯛꯑꯗꯤ ꯆꯨꯔꯆꯥꯟꯄꯨꯔꯗꯗꯤ ꯃꯔꯨꯚꯨꯃꯤ ꯑꯣꯏꯈ꯭ꯔꯦꯗꯅ, ꯑꯗꯨ ꯔꯦꯚꯤꯅ꯭ꯌꯨ ꯖꯒꯥꯗꯨꯗꯤ ꯑꯣꯏꯕꯅꯤꯅ, ꯁꯤꯅ ꯁꯤꯒꯤ Aꯅ ꯂꯩꯔꯝꯕ, Bꯅ ꯂꯩꯔꯝꯕ, Cꯅ ꯂꯩꯔꯝꯕ, ꯁꯤ ꯍꯧꯔꯦ ꯈꯣꯠꯂꯦ ꯍꯥꯏꯔꯗꯤ ꯊꯧꯔꯥꯡ ꯈꯔ ꯇꯧꯋꯦ ꯍꯥꯏꯕ ꯌꯥꯏ꯫ ꯁꯨꯛꯇꯧ ꯍꯦꯛ ꯇꯧꯅ ꯃꯥꯔꯆ 31 ꯐꯥꯎꯗ ꯇꯧꯔꯅꯤ ꯍꯥꯏꯁꯦ ꯑꯣꯏꯈꯤꯗ꯭ꯔꯦ꯫ ꯑꯦꯄ꯭ꯔꯤꯜꯗ ꯇꯧꯔꯅꯤ ꯑꯃꯨꯛ ꯍꯥꯏꯔꯣ, ꯑꯣꯏꯈꯤꯗ꯭ꯔꯦ꯫ ꯑꯦꯄ꯭ꯔꯤꯜ ꯍꯌꯦꯡ ꯂꯣꯏꯔꯅꯤ꯫ ꯑꯗꯨꯅ ꯊꯕꯛꯇ ꯈꯔ ꯎꯠꯂꯣꯕ꯫ ꯊꯕꯛꯇ ꯎꯠꯂꯕ ꯑꯩꯈꯣꯏꯅ ꯒꯚꯔꯟꯃꯦꯟꯠꯀꯤ ꯃꯥꯌꯣꯛꯇꯗ ꯃꯇꯝ ꯆꯨꯞꯄꯗ ꯑꯩꯈꯣꯏ ꯂꯩꯅꯤꯡꯗꯦꯅꯦ꯫ ꯑꯩꯈꯣꯏꯁꯤ ꯁꯔꯀꯥꯔꯒꯤ ꯃꯥꯌꯣꯛꯇ ꯂꯩꯇꯅꯕ ꯁꯔꯀꯥꯔꯅ ꯑꯐꯕ ꯊꯕꯛ ꯈꯔ, ꯅꯨꯄꯥ ꯊꯣꯛꯄ ꯊꯕꯛ ꯈꯔ ꯇꯧꯕꯤꯌꯨ ꯍꯥꯏꯕꯅꯤꯅꯦ꯫ ꯁꯤ ꯇꯧꯔꯐꯥꯎꯗ ꯅꯪ ꯈꯥꯏꯗꯩ ꯃꯅꯤꯁꯤꯅ ꯉꯥꯡꯉꯦ, ꯅꯪ ꯃꯥꯏꯕꯣꯟꯁꯤꯅ ꯄꯉꯥꯡ ꯉꯥꯡꯉꯦ ꯍꯥꯏꯕꯗꯨ ꯍꯥꯏꯗꯅꯕ꯫ ꯑꯗꯨ ꯇꯧꯗ꯭ꯔꯗꯤ ꯍꯦꯟꯅ ꯍꯦꯟꯅ ꯉꯥꯡꯕ ꯇꯥꯕꯅꯦꯕ꯫ ꯀꯔꯤꯒꯤꯅꯣ? ꯑꯐꯕ ꯊꯕꯛꯇꯨ ꯇꯧꯔꯛꯅꯕꯒꯤꯗꯃꯛꯇ꯫ ꯑꯩꯅ ꯑꯗꯨꯅ ꯋꯥꯐꯝ ꯑꯁꯤ ꯍꯥꯏꯔꯦꯔꯒ ꯍꯧꯖꯤꯛꯀꯤ ꯁꯔꯀꯥꯔꯅ ꯚꯥꯏꯑꯣꯂꯦꯟꯁ ꯇꯧꯔꯤꯕ ꯈꯣꯠꯂꯤꯕ ꯃꯌꯥꯝꯁꯦ ꯑꯃꯨꯛꯇꯪ ꯆꯞꯈꯥꯏꯕꯤꯌꯨ꯫ ꯑꯗꯨꯒ ꯁꯥꯟꯇꯤꯁꯦ ꯁꯣꯏꯗꯅ ꯂꯥꯛꯀꯅꯤ꯫ ꯁꯥꯟꯇꯤ ꯄꯨꯔꯛꯄꯗ ꯁꯔꯀꯥꯔꯅ ꯍꯣꯠꯅꯕꯗ ꯄ꯭ꯔꯖꯥ ꯄꯨꯝꯅꯃꯛꯅ ꯑꯩꯈꯣꯏꯁꯨ ꯌꯥꯎꯅ ꯃꯇꯦꯡ ꯄꯥꯡꯒꯅꯤ꯫ ꯇꯧꯒꯗꯕꯗꯤ ꯇꯦꯔꯣꯔꯤꯁꯁꯦ ꯑꯃꯨꯛꯇ ꯃꯨꯊꯠꯄꯤꯌꯣꯕ꯫ ꯑꯗꯨ ꯅꯠꯇꯗꯅ ꯏꯟꯁꯔꯖꯦꯟ ꯃꯨꯊꯠꯀꯅꯤ ꯍꯥꯏꯗꯤ ꯏꯟꯁꯔꯖꯦꯟ ꯃꯨꯊꯠꯄꯗꯨꯃ ꯌꯥꯝꯅ ꯑꯔꯨꯕ ꯑꯣꯏꯒꯅꯤ꯫ ꯇꯦꯔꯣꯔꯤꯁꯇꯤ ꯃꯨꯊꯠꯂꯨ ꯌꯥꯏ꯫ ꯏꯟꯁꯔꯖꯦꯟꯗꯨꯗꯤ, ꯃꯅꯤꯄꯨꯔꯒꯤ ꯏꯟꯁꯔꯖꯦꯟꯁꯤꯗꯤ ꯑꯩꯅ ꯀꯟꯈꯠꯂꯨꯕ ꯅꯠꯇꯦ꯫ ꯀꯔꯤꯗꯒꯤ ꯊꯣꯔꯛꯄꯅꯣ? ꯃꯅꯤꯄꯨꯔꯁꯦ ꯚꯥꯔꯠꯅ ꯅꯝꯗꯨꯅ ꯂꯧꯁꯤꯜꯂꯦ ꯍꯥꯏꯗꯅ ꯃꯤꯗꯤ ꯁꯥꯎꯔꯦ꯫ ꯑꯗꯨꯒ ꯆꯍꯤ 23ꯕꯨ ꯍꯟꯊꯕ ꯊꯥꯛꯇ ꯊꯝꯃꯦ꯫ ꯀꯣꯟꯅ ꯆꯍꯤ 23 ꯂꯩꯔꯒ ꯁ꯭ꯇꯦꯠ ꯑꯣꯏꯔꯦ ꯍꯥꯏꯔꯦ꯫ ꯑꯗꯒꯤ ꯅꯤꯡꯊꯤꯖꯅ ꯇꯧꯕꯤꯗ꯭ꯔꯦ, Armed Forces Special Power Act ꯆꯂꯥꯏꯔꯦ, ꯅꯝꯊꯔꯦ꯫ ꯑꯗꯒꯤ ꯆꯍꯤ 3ꯁꯤꯗ ꯃꯤ ꯑꯣꯏꯗꯕꯗꯧꯅ ꯇꯧꯕꯤꯔꯦ, ꯃꯔꯨꯑꯣꯏꯅ ꯇꯝꯄꯥꯛꯀꯤ ꯃꯤꯇꯩ ꯏꯆꯤꯜ ꯏꯅꯥꯎꯁꯤꯡ꯫ ꯑꯩꯈꯣꯏꯗꯤ ꯃꯩꯇꯩ, ꯀꯨꯀꯤ, ꯅꯥꯒꯥꯅ ꯈꯥꯏꯅꯤꯡꯗꯦ꯫ ꯂꯣꯏꯅꯃꯛ ꯑꯁꯦ ꯑꯃꯠꯇ ꯑꯣꯏꯅ ꯇꯧꯒꯗꯕꯁꯤ꯫ ꯃꯤꯇꯩ ꯍꯥꯏꯕ ꯒ꯭ꯔꯨꯞ ꯑꯁꯦ ꯗꯤꯃꯥꯄꯨꯔ ꯆꯠꯄ ꯌꯥꯔꯔꯣꯏ, ꯃꯈꯥꯗ ꯖꯤꯔꯤ ꯆꯠꯄ ꯌꯥꯔꯔꯣꯏ, ꯆꯨꯔꯆꯥꯟꯄꯨꯔ ꯆꯠꯄ ꯌꯥꯔꯔꯣꯏ, ꯑꯗꯨꯒ ꯃꯣꯏꯔꯥꯡ ꯆꯠꯄ ꯌꯥꯔꯣꯏ ꯍꯥꯏꯔꯦꯔꯒ ꯑꯃꯨꯛ ꯃꯤ ꯈꯔꯅ ꯑꯃꯨꯛ ꯇꯧꯗꯅ ꯃꯤꯇꯩ ꯃꯔꯛꯇ ꯃꯤꯇꯩ ꯄꯥꯉꯜꯒ ꯀꯔꯤꯒ, ꯑꯗꯒꯤ ꯃꯤꯇꯩ ꯃꯔꯛꯇ ꯃꯤꯇꯩꯒ ꯅꯥꯒꯥꯒ, ꯑꯗꯨꯃꯛꯄꯨꯗꯤ ꯇꯧꯗ꯭ꯔꯤ꯫ ꯑꯁꯤ ꯁꯥꯒꯠꯅꯕ ꯍꯣꯠꯅꯕꯁꯤ ꯆꯨꯝꯗꯦꯕ꯫ ꯑꯗꯨꯅ ꯑꯩꯈꯣꯏ ꯄꯨꯝꯅꯃꯛꯅ ꯒ꯭ꯌꯥꯟ ꯇꯥꯃꯤꯟꯅꯕ ꯃꯊꯧ ꯇꯥꯏ ꯍꯥꯏꯔꯒ ꯑꯩ ꯂꯣꯏꯁꯤꯟꯖꯔꯒꯦ꯫ Okay, thank you very much, ꯄꯥꯕꯨꯡ, ꯌꯥꯝ ꯅꯨꯡꯉꯥꯏꯖꯩ꯫